ꯁꯤ ꯂꯣꯏꯔꯦ꯫ ꯂꯣꯏꯔꯀꯥꯟꯗ ꯑꯩꯈꯣꯏ ꯈꯪꯉꯤ, ꯃꯅꯤꯄꯨꯔꯗ ꯏꯆꯥꯎ ꯊꯣꯛꯏꯕꯁꯤꯒꯤ ꯃꯔꯨꯑꯣꯏꯕ ꯃꯔꯝ ꯃꯌꯥꯝ ꯑꯃ ꯍꯥꯏꯕꯤꯔꯦꯀꯣ꯫ ꯁꯤꯗꯒꯤ ꯈ꯭ꯋꯥꯏꯗꯒꯤ ꯃꯔꯨꯑꯣꯏꯕ ꯃꯔꯝ ꯑꯃꯁꯨ ꯋꯥꯠꯂꯤꯕ꯫ ꯀꯔꯤꯅꯣ ꯍꯥꯏꯔꯀꯥꯟꯗ, ꯑꯩꯈꯣꯏꯒꯤ ꯏꯔꯝ ꯈꯣꯡꯂꯝ ꯃꯌꯥꯝ ꯂꯩꯔꯤꯁꯤꯡꯁꯦ, ꯏꯔꯝ ꯈꯣꯡꯂꯝ ꯂꯩꯔꯤꯁꯤꯡꯁꯦ ꯌꯥꯝ ꯀꯥꯟꯅꯈ꯭ꯔꯖꯥꯠꯅꯤ꯫ ꯑꯩꯈꯣꯏꯅ ꯃꯐꯝ ꯑꯃꯗ ꯏꯁꯤꯡ ꯀꯥꯏꯔꯦ, ꯏꯁꯤꯡ ꯆꯥꯎꯔꯦ, ꯀꯔꯤꯝ ꯀꯥꯏꯗꯦꯀꯣ꯫ ꯆꯥꯎꯔꯦ꯫ ꯃꯔꯝꯗꯤ ꯇꯥꯔꯛꯏꯕ ꯅꯣꯡꯒꯤ ꯚꯣꯂꯨꯝꯗꯨꯒꯤ ꯃꯈꯥ ꯄꯣꯟꯒꯅꯤ꯫ ꯑꯩꯈꯣꯏꯅ ꯁꯨꯡꯊꯣꯛ ꯊꯣꯛꯂꯣꯏ ꯍꯥꯏ ꯌꯥꯄꯣꯟꯇꯦꯕꯀꯣ꯫ ꯑꯗꯨꯝ ꯆꯥꯎꯅꯤ꯫ ꯏꯝꯐꯥꯜ ꯃꯅꯨꯡ ꯏꯁꯤꯡ ꯊꯨꯝꯕ ꯌꯥꯏ, ꯑꯃ ꯊꯨꯝꯕ ꯌꯥꯏ꯫ ꯇꯧꯕꯇꯗꯤ ꯃꯁꯤ ꯊꯨꯝꯃꯤꯁꯦ ꯃꯨꯝꯕꯥꯏꯗꯁꯨ ꯑꯗꯨꯝ ꯊꯨꯝꯃꯤ, ꯗꯦꯜꯂꯤꯗꯁꯨ ꯑꯗꯨꯝ ꯊꯨꯝꯃꯤ꯫ ꯑꯗꯨꯒ ꯑꯩꯈꯣꯏꯅ ꯌꯦꯡꯗꯣꯏꯗꯤ ꯀꯩꯅꯣ ꯍꯥꯏꯔꯀꯥꯟꯗ, ꯃꯨꯝꯕꯥꯏꯗꯅ ꯄꯨꯡ ꯀꯌꯥꯒꯤ ꯃꯅꯨꯡꯗ, ꯃꯤꯅꯤꯠ ꯀꯌꯥꯒꯤ ꯃꯅꯨꯡꯗ ꯉꯁꯥꯏꯒꯤ ꯐ꯭ꯂꯥꯁ ꯐ꯭ꯂꯗ ꯊꯣꯛꯏꯕꯗꯣ ꯍꯟꯊꯈꯤꯒꯦ ꯁꯤꯅꯦꯕ꯫ ꯍꯥꯏꯕꯗꯤ ꯃꯥꯒꯤ ꯏꯔꯝ ꯈꯣꯡꯂꯝ ꯃꯌꯥꯝꯗꯣ ꯂꯣꯏ ꯐꯕꯅꯤꯅ ꯄꯨꯡꯈꯥꯏ ꯐꯥꯅ ꯇꯨꯡꯗꯦ, ꯅꯠꯇ꯭ꯔꯥ? ꯑꯩꯈꯣꯏ ꯁꯤꯗ ꯅꯨꯃꯤꯠ 3ꯅꯤ ꯇꯨꯡꯉꯗꯤ ꯀꯃꯥꯏꯅ ꯇꯧꯅꯤ? ꯆꯨꯝꯗ꯭ꯔꯥ? ꯁꯤꯒꯨꯝꯕ ꯃꯌꯥꯝꯁꯦ ꯀꯩꯅꯣ ꯌꯦꯡꯉꯀꯥꯟꯗ ꯏꯔꯝ ꯈꯣꯡꯂꯝ ꯃꯌꯥꯝ ꯑꯃ ꯂꯣꯏꯅ ꯐꯨꯟꯖꯜꯂꯤ꯫ ꯐꯨꯟꯖꯟꯕꯁꯤ ꯀꯅꯥꯅꯣ? ꯑꯍꯥꯟꯕꯗ ꯑꯩꯈꯣꯏꯅ ꯉꯁꯤ ꯁ꯭ꯋꯥꯏꯗ ꯁꯤꯖꯤꯟꯅꯔꯤꯕ ꯄꯦꯀꯦꯖ ꯗ꯭ꯔꯤꯡꯀꯤꯡ ꯋꯥꯇꯔ ꯑꯣꯏꯔꯤꯕ ꯑꯩꯈꯣꯏꯒꯤ ꯀꯩꯅꯣꯁꯦ, ꯕꯣꯇꯜꯁꯦ, ꯄ꯭ꯂꯥꯁꯇꯤꯛ ꯕꯣꯇꯜꯁꯦ ꯇꯨꯔꯦꯟꯗ ꯑꯝꯇ ꯌꯦꯡꯕꯤꯌꯨ ꯆꯠꯂꯒ꯫ ꯀꯣꯡꯕ ꯇꯨꯔꯦꯟꯗꯒ ꯇꯥꯎꯔꯤꯕ ꯃꯌꯥꯝꯗꯣ ꯑꯝꯇ ꯌꯦꯡꯕꯤꯌꯣꯕꯀꯣ꯫ ꯏꯝꯐꯥꯜ ꯇꯨꯔꯦꯟꯒꯤ ꯊꯣꯡ ꯃꯈꯣꯡꯗꯒ ꯑꯗ ꯃꯄꯩ ꯃꯄꯩ ꯄꯩꯔꯤꯕ ꯃꯌꯥꯝꯗꯣ ꯑꯀꯤꯕꯒꯤ ꯃꯁꯛꯅꯤ꯫ ꯆꯤꯡꯒ ꯆꯞ ꯃꯥꯟꯅꯈ꯭ꯔꯦꯕꯀꯣ꯫ ꯃꯗꯨꯅ ꯇꯤꯟꯗꯣꯏꯁꯦ ꯀꯗꯥꯏꯗꯅꯣ? ꯀꯗꯥꯏꯗ ꯇꯥꯔꯨꯗꯣꯏꯅꯣ? ꯄꯥꯠꯇ, ꯑꯩꯈꯣꯏ ꯀꯩꯅꯣꯗ, ꯂꯣꯛꯇꯥꯛ ꯄꯥꯠꯇ ꯇꯥꯔꯦ, ꯂꯣꯛꯇꯥꯛ ꯄꯥꯠ ꯂꯣꯏꯗꯣꯏꯅꯦꯕ, ꯅꯠꯇ꯭ꯔꯥ? ꯁꯨꯃꯥꯏꯅ ꯇꯧꯗꯅ ꯁꯤꯒꯤ ꯑꯋꯥꯕ ꯃꯌꯥꯝ ꯑꯃ ꯂꯩꯔꯦ꯫ Then ꯑꯇꯣꯞꯄ ꯑꯃꯅ ꯑꯃꯨꯛ ꯀꯃꯥꯏꯅ ꯇꯧꯒꯦꯕꯨ, ꯑꯩꯈꯣꯏꯒꯤ ꯂꯅꯥꯏ ꯃꯤꯑꯣꯏꯁꯤꯡꯁꯦ, ꯑꯩꯈꯣꯏꯒꯤ ꯃꯤꯌꯥꯝꯁꯦ ꯌꯥꯝ ꯐꯠꯇꯦ ꯃꯤ꯫ ꯄꯨꯛꯆꯦꯜ ꯌꯥꯝ ꯁꯥꯊꯤꯅ ꯄꯤꯛꯈ꯭ꯔꯖꯥꯠꯅꯤꯀꯣ꯫ ꯃꯤꯒꯤ ꯊꯥꯏꯅꯒꯤ ꯑꯍꯜ ꯂꯃꯟꯒꯤ ꯍꯥꯛꯇꯛꯇ ꯂꯩꯔꯝꯕ ꯐꯨꯠ 10 ꯄꯥꯛꯄ ꯑꯗꯨꯒꯨꯝꯕ ꯃꯐꯝꯗꯣ ꯃꯣꯏꯅ ꯌꯨꯝ ꯁꯥꯖꯤꯜꯂꯛꯀꯅꯦꯕꯀꯣ, ꯈꯣꯠꯆꯜꯂꯛꯀꯅꯤ꯫ ꯍꯟꯗꯛꯀꯤ ꯃꯤꯔꯣꯜ ꯑꯃꯗꯅ ꯀꯃꯥꯏꯅ ꯇꯧꯅꯤ? ꯑꯩꯈꯣꯏꯒꯤ ꯎ ꯋꯥ ꯊꯥꯖꯤꯜꯂꯛꯀꯅꯤ꯫ ꯑꯗꯒꯤꯗꯤ ꯈꯔ ꯂꯩꯔꯒꯅ ꯑꯃꯨꯛ ꯀꯃꯥꯏꯅ ꯇꯧꯅꯤ? ꯑꯩꯈꯣꯏꯒꯤ ꯏꯟꯁꯥꯡ ꯅꯥꯄꯤ ꯑꯃꯨꯛ ꯊꯥꯖꯤꯟꯒꯅꯤ ꯀꯪꯉꯀꯥꯟꯗꯨꯗ꯫ ꯁꯨꯃꯥꯏꯅ ꯇꯧ, ꯁꯨꯃꯥꯏꯅ ꯇꯧ, ꯁꯨꯝ ꯈꯣꯠꯆꯤꯟ ꯈꯣꯠꯆꯤꯟ ꯇꯧꯀꯥꯟꯗꯗꯤ ꯍꯧꯖꯤꯛꯇꯤ ꯀꯩꯗꯧꯔꯦ? ꯏꯔꯝ ꯈꯣꯡꯂꯝ ꯂꯩꯁꯤꯜꯂꯛꯇ꯭ꯔꯦ꯫ ꯁꯤꯅꯦꯕꯀꯣ꯫ ꯑꯗꯨꯅ ꯑꯩꯈꯣꯏꯒꯤ ꯃꯤꯑꯣꯏ ꯃꯌꯥꯝ ꯍꯥꯏꯇꯥꯔꯦꯀꯣ, ꯃꯤꯌꯥꯝꯁꯤꯅ ꯉꯁꯥꯏꯒꯤ ꯃꯤꯒꯤ ꯂꯩꯐꯝ ꯊꯣꯛꯄ ꯗ꯭ꯔꯦꯟꯒꯤ ꯀꯩꯅꯣꯁꯤꯡꯁꯦ ꯐꯖꯅ ꯉꯥꯛꯄ ꯇꯧꯅꯕ ꯍꯣꯠꯅꯒꯗꯕꯅꯦꯕ꯫ ꯑꯗꯨꯒ ꯂꯣꯏꯅꯅ ꯒꯚꯔꯟꯃꯦꯟꯠꯁꯤꯅ ꯑꯗꯨꯒꯨꯝꯕ ꯂꯝ ꯈꯣꯞꯆꯟꯕ ꯃꯌꯥꯝꯅ ꯗ꯭ꯔꯦꯟ ꯃꯥꯡꯍꯜꯂꯤꯕ ꯃꯌꯥꯝꯁꯦ ꯃꯁꯤ ꯆꯞꯈꯥꯏꯒꯗꯕꯅꯦꯕꯀꯣ, ꯆꯞꯈꯥꯏꯒꯗꯕꯅꯤ꯫ ꯃꯁꯤ ꯊꯨꯒꯥꯏꯒꯗꯕꯅꯤ꯫ Then ꯑꯗꯨꯒꯤ ꯃꯊꯛꯇ ꯐꯥꯏꯟ ꯂꯧꯒꯗꯕꯅꯦꯕꯀꯣ, ꯑꯀꯟꯕ ꯐꯥꯏꯟ ꯂꯧꯒꯗꯕꯅꯤ꯫ ꯂꯣ ꯁꯦꯝꯕꯃꯛꯇꯤ ꯃꯣꯏ ꯉꯝꯃꯤꯗꯅ, ꯂꯣ ꯁꯦꯝꯕꯒꯤ ꯇꯉꯥꯏ ꯐꯗꯕꯗꯨ ꯂꯩꯌꯦꯕꯀꯣ꯫ ꯃꯁꯤꯃ ꯊꯕꯛ ꯈꯔ ꯇꯧꯍꯟꯅꯤꯡꯉꯤ꯫ ꯑꯗꯩ ꯑꯇꯣꯞꯄ ꯑꯃꯃꯨꯛ ꯒꯚꯔꯟꯃꯦꯟꯠꯀꯤꯁꯨꯅꯤꯀꯣ, ꯂꯝꯕꯤ ꯀꯣꯏꯂꯥꯁ ꯐꯖꯅ ꯊꯥꯅꯤ꯫ ꯅꯠꯇ꯭ꯔꯥ? ꯊꯥꯅꯤ, ꯑꯗꯨꯒ ꯂꯝꯕꯤ ꯀꯣꯏꯂꯥꯁ ꯊꯥꯔꯤꯕꯗꯨꯒꯤ ꯃꯁꯤꯗ ꯀꯔꯤ ꯐꯦꯂꯔ ꯂꯩꯕꯅ ꯑꯣꯏꯒꯗꯒꯦ ꯍꯥꯏꯕꯁꯤꯒꯤ ꯃꯇꯥꯡꯗ ꯑꯣꯖꯥ ꯍꯦꯃꯟꯇꯒꯤ ꯃꯣꯠ ꯀꯔꯤ, ꯀꯃꯥꯏꯅ ꯊꯝꯕꯤꯅꯤꯡꯉꯤ? ꯑꯃꯨꯛꯇꯪ ꯊꯝꯕꯤꯌꯨ, ꯁꯥꯔ꯫ ꯑꯩꯈꯣꯏꯒꯤ ꯃꯅꯤꯄꯨꯔꯁꯤ ꯏꯁꯤꯡ ꯏꯆꯥꯎ ꯌꯥꯝꯅ ꯊꯣꯛꯀꯟꯕ ꯃꯐꯝ ꯑꯃꯅꯤ ꯀꯣ꯫ ꯃꯍꯧꯁꯥꯗꯒꯤꯅꯤ ꯑꯗꯨꯝ ꯊꯥ ꯈꯨꯗꯤꯡꯒꯤ ꯅꯣꯡ ꯆꯨꯗ ꯌꯥꯗꯦ ꯍꯥꯏꯕ ꯄꯣꯠ ꯑꯃ ꯂꯩ꯫ ꯑꯗꯨꯝꯕ ꯑꯌꯥꯝꯕ ꯃꯇꯝꯗ ꯅꯣꯡ ꯆꯨꯏ ꯀꯣ꯫ ꯑꯗꯨꯅ ꯆꯍꯤ ꯑꯃꯗ ꯏꯆꯥꯎꯁꯤ ꯑꯩꯈꯣꯏꯅ ꯄꯥꯕ ꯌꯥꯕꯁꯤ ꯑꯍꯨꯝꯗꯒꯤꯅ ꯃꯔꯤꯔꯛ ꯐꯥꯎꯕꯁꯤ ꯏꯆꯥꯎ ꯊꯣꯛꯄ ꯌꯥꯕ ꯅꯣꯡ ꯆꯨꯏ꯫ ꯁꯤꯃ ꯑꯩꯈꯣꯏꯅ ꯄꯨꯟꯅ ꯋꯥꯈꯜ ꯇꯥꯃꯤꯟꯅꯕ ꯑꯃ ꯐꯔꯦ꯫ ꯑꯗꯨ ꯍꯧꯖꯤꯛ ꯆꯨꯔꯤꯕ, ꯍꯧꯖꯤꯛ ꯐꯪꯉꯤꯕ ꯆꯩꯊꯦꯡꯁꯦ ꯑꯍꯥꯟꯕ ꯋꯦꯕꯅꯤ ꯀꯣ꯫ ꯑꯅꯤꯁꯨꯕ ꯋꯦꯕ ꯂꯥꯛꯈꯤꯅꯤ, ꯑꯍꯨꯝꯁꯨꯕ ꯋꯦꯕ ꯂꯥꯛꯈꯤꯅꯤ, ꯑꯗꯨꯒ then ꯃꯔꯤꯁꯨꯕ ꯋꯦꯕ ꯂꯥꯛꯀꯅꯤ꯫ ꯍꯌꯦꯡ ꯃꯦꯔꯥꯒꯤ ꯏꯆꯥꯎ ꯍꯥꯏꯅ ꯑꯃ ꯂꯥꯛꯀꯅꯦꯕꯀꯣ꯫ ꯂꯥꯡꯕꯟ ꯏꯈꯣꯝꯕ ꯍꯥꯏꯅ ꯑꯃꯁꯨ ꯂꯥꯛꯈꯤꯅꯦꯕꯀꯣ꯫ ꯑꯗꯨꯒ ꯖꯨꯟ ꯖꯨꯂꯥꯏ ꯁ꯭ꯋꯥꯏꯁꯤ ꯃꯤꯠ ꯃꯥꯏ ꯄꯥꯡꯕ ꯉꯝꯗꯕꯒꯤ ꯅꯣꯡ ꯆꯨꯅꯤ ꯀꯥꯏꯅ ꯁꯨꯃꯥꯏꯅ ꯂꯩꯅꯦꯕꯀꯣ꯫ ꯑꯗꯣ ꯍꯟꯗꯛꯀꯤꯁꯤꯅ ꯄ꯭ꯔꯤ ꯃꯣꯟꯁꯨꯟꯒꯤꯗ ꯂꯥꯛꯑꯒ ꯑꯗꯨꯝ ꯃꯊꯪ ꯃꯊꯪ ꯁꯨꯝ ꯁꯝꯅꯈꯤꯕꯒꯤ ꯋꯥꯅꯦꯕꯀꯣ꯫ ꯑꯗꯨꯅ ꯏꯁꯤꯡ ꯏꯆꯥꯎꯁꯤ ꯃꯊꯪ ꯃꯊꯪ ꯁꯨꯝ ꯊꯣꯛꯄ ꯍꯥꯏꯁꯦ ꯊꯥꯏꯅꯗꯤ ꯑꯗꯨꯝ ꯊꯣꯛꯑꯒ ꯑꯗꯨꯝ ꯂꯥꯛꯏ, ꯑꯗꯨꯝ ꯊꯣꯛꯈꯤꯅꯤ꯫ ꯇꯧꯕꯇꯗꯤ ꯆꯨꯔꯛꯏꯕ ꯀꯨꯝꯒꯤ ꯅꯣꯡꯁꯤ ꯀꯌꯥꯝ ꯌꯥꯝꯅ ꯆꯨꯒꯦ ꯍꯥꯏꯕ ꯄꯣꯠ ꯑꯃ ꯑꯩꯈꯣꯏꯅ ꯊꯝꯃꯕ꯫ ꯑꯗꯨꯒ ꯑꯩꯈꯣꯏꯒꯤ ꯍꯧꯖꯤꯛ ꯂꯩꯔꯤꯕ ꯇꯨꯔꯦꯜꯒꯤ ꯇꯣꯔꯕꯥꯟ ꯑꯃꯁꯨꯡ ꯏꯔꯝ ꯈꯣꯡꯂꯝ ꯃꯌꯥꯝꯁꯤꯡꯁꯦ, ꯃꯁꯤꯅ ꯂꯥꯛꯏꯕ ꯆꯨꯔꯛꯏꯕ ꯅꯣꯡ ꯃꯌꯥꯝꯁꯤꯒꯤꯁꯤ ꯐꯖꯅ ꯃꯥꯅ ꯀꯟꯇ꯭ꯔꯣꯜ ꯇꯧꯔꯒ ꯃꯐꯝ ꯆꯥꯅ ꯊꯥꯗꯈꯤꯕ, ꯃꯐꯝ ꯆꯥꯅ ꯆꯦꯜꯍꯟꯈ꯭ꯔꯒ, ꯃꯤꯌꯥꯝꯗ ꯏꯁꯤꯡ ꯊꯣꯟꯕ ꯉꯝꯕ꯭ꯔꯥ ꯉꯝꯗꯕ꯭ꯔꯥ ꯍꯥꯏꯕꯗꯨꯒꯤ ꯄꯣꯂꯤꯁꯤꯗꯨꯅꯦꯕ ꯑꯩꯈꯣꯏꯅ ꯌꯦꯡꯗꯣꯏꯗꯤ꯫ ꯑꯗꯨꯒꯤ ꯄꯣꯂꯤꯁꯤꯗꯨ ꯐꯦꯜ ꯑꯣꯏꯕꯗꯒꯤꯅꯤ ꯍꯧꯖꯤꯛ ꯏꯆꯥꯎ ꯊꯣꯛꯏ ꯍꯥꯏꯁꯦ꯫ ꯁꯤꯃ ꯂꯩꯔꯦ꯫ ꯑꯗꯣ ꯁꯤ ꯃꯌꯥꯝꯁꯤ ꯈꯟꯅꯕ ꯍꯧꯔꯛꯄꯗ ꯅꯨꯡꯉꯥꯏꯅꯅꯕ ꯋꯥꯐꯝ ꯑꯃꯇꯪ ꯑꯩ ꯊꯝꯖꯔꯝꯒꯦꯕꯀꯣ꯫ ꯌꯥꯅꯤ, ꯁꯥꯔ, ꯊꯝꯕꯤꯌꯨ꯫ ꯃꯥꯔꯆ 1ꯗꯒꯤꯅ ꯃꯦꯒꯤ 21 ꯐꯥꯎꯕ ꯍꯥꯏꯇꯥꯔꯦꯀꯣ꯫ ꯖꯨꯟ 1ꯅꯤ, 2ꯅꯤꯀꯣ ꯂꯩꯔꯤꯁꯦ, ꯅꯨꯃꯤꯠ ꯅꯤꯅꯤ ꯈꯛꯇ ꯉꯥꯏꯔꯤ꯫ ꯃꯦ 21 ꯐꯥꯎꯕ ꯍꯥꯏꯇꯥꯔꯦ꯫ ꯁꯦ, 31 ꯐꯥꯎꯕ ꯀꯩꯅꯣꯗꯅ, ꯃꯦ 31 ꯐꯥꯎꯕꯁꯦ, ꯁꯤꯐꯧꯁꯤꯗ ꯃꯅꯤꯄꯨꯔꯗ ꯆꯨꯐꯝ ꯊꯣꯛꯄ ꯅꯣꯡꯖꯨꯒꯤ ꯆꯥꯡꯁꯦ, ꯆꯥꯡꯁꯤꯗ ꯆꯥꯗ 7 ꯍꯦꯜꯂꯤ꯫ ꯆꯥꯗ 7 ꯍꯦꯜꯂꯦ꯫ ꯍꯥꯏꯕꯗꯤ ꯑꯩꯅ ꯄꯤꯖꯩ ꯃꯇꯝꯗꯨꯅꯤꯀꯣ, ꯃꯥꯔꯆ 1ꯗꯒꯤꯅ ꯃꯦ 31 ꯐꯥꯎꯕꯗ ꯆꯨꯒꯗꯕ ꯅꯣꯡꯖꯨꯒꯤ ꯆꯥꯡꯁꯦ ꯍꯧꯖꯤꯛ ꯐꯥꯎꯕꯗ ꯃꯅꯤꯄꯨꯔ ꯁ꯭ꯇꯦꯠꯀꯤ ꯑꯣꯏꯅ ꯌꯦꯡꯕꯗ ꯆꯥꯗ 7 ꯍꯦꯜꯂꯤ꯫ ꯁꯤꯃꯅꯤꯀꯣ, ꯑꯄꯨꯟꯕ ꯅꯠꯇꯦꯀꯣ꯫ ꯑꯄꯨꯟꯕ ꯍꯥꯏꯗꯤ ꯀꯩꯅꯣꯒꯤ ꯅꯠꯇꯦ, ꯆꯍꯤ ꯑꯃꯒꯤ ꯅꯠꯇꯦꯀꯣ ꯑꯩꯅ ꯄꯤꯖꯔꯤꯁꯦ꯫ ꯑꯗꯣ ꯆꯨꯔꯤꯕ ꯅꯣꯡꯁꯦ, ꯍꯟꯗꯛꯀꯤ ꯅꯣꯡꯁꯦ ꯃꯌꯥꯝꯅ ꯈꯪꯕꯤꯒꯗꯕ ꯑꯃ ꯂꯩ꯫ ꯑꯩꯈꯣꯏꯒꯤ ꯃꯐꯝ ꯗꯤꯁꯇ꯭ꯔꯤꯛ ꯑꯅꯤ ꯑꯍꯨꯝ ꯈꯛꯇꯅꯤ ꯌꯥꯝ ꯀꯟꯅ ꯆꯨꯕ, ꯑꯇꯩꯗꯤ ꯆꯨꯗꯦ ꯀꯣ꯫ ꯑꯩꯈꯣꯏꯅ ꯌꯦꯡꯕꯗ ꯏꯝꯐꯥꯜ ꯏꯁꯁꯦ ꯆꯥꯗ ꯑꯩꯈꯣꯏꯒꯤ ꯆꯨꯐꯝ ꯊꯣꯛꯄ ꯅꯣꯡꯖꯨꯒꯤ ꯆꯥꯡꯗꯒꯤ ꯆꯥꯗ 31 ꯍꯦꯟꯖꯟꯅ ꯆꯨꯏ꯫ ꯁꯤꯃ ꯈꯪꯉꯅꯤꯀꯣ꯫ ꯑꯗꯒꯤ then ꯁꯦꯅꯥꯄꯇꯤꯁꯦ ꯆꯥꯗ 61ꯒꯤ ꯆꯥꯡꯗ ꯍꯦꯜꯂꯒ ꯆꯨꯏ꯫ ꯑꯗꯨꯒ then ꯑꯇꯣꯞꯄ ꯑꯃꯅ ꯎꯈ꯭ꯔꯨꯜꯁꯦ ꯆꯥꯗ 71ꯒꯤ ꯆꯥꯡꯗ ꯍꯦꯟꯈ꯭ꯔꯦꯕ, ꯍꯥꯏꯗꯤ ꯍꯦꯟꯖꯟꯅ ꯆꯨꯈ꯭ꯔꯦꯕ꯫ ꯑꯗꯨꯒ then ꯉꯁꯥꯏꯒꯤ ꯃꯌꯥꯝꯅ ꯈꯪꯕꯤꯔꯤꯕ ꯏꯝꯐꯥꯜ ꯋꯦꯁꯇ ꯅꯣꯡ ꯆꯨꯕꯒꯤ ꯆꯥꯡꯁꯦ 50% ꯌꯧꯅ ꯆꯨꯗ꯭ꯔꯤ ꯍꯧꯖꯤꯛ ꯐꯥꯎꯕ ꯀꯣ, ꯍꯟꯊꯩ꯫ ꯑꯗꯒꯤ then ꯑꯩꯈꯣꯏꯒꯤ ꯇꯃꯦꯡꯂꯣꯡꯁꯤꯁꯨ 50% ꯌꯧꯅ ꯅꯣꯡ ꯆꯨꯗ꯭ꯔꯤꯕ ꯍꯧꯖꯤꯛꯁꯦ ꯀꯣ꯫ ꯑꯗꯒꯤꯗꯤ then ꯊꯧꯕꯥꯜꯁꯨ ꯅꯣꯡ ꯆꯨꯗꯦ ꯀꯣ, ꯃꯣꯏꯁꯨ ꯋꯥꯠꯂꯤ, ꯈꯔ ꯆꯨꯖꯔꯁꯨ ꯋꯥꯠꯂꯤ꯫ ꯑꯗꯨꯒ ꯈ꯭ꯋꯥꯏꯗꯒꯤ ꯑꯩꯈꯣꯏꯅ ꯕꯤꯁꯦꯟꯄꯨꯔꯁꯦ, ꯕꯤꯁꯅꯨꯄꯨꯔ ꯗꯤꯁꯇ꯭ꯔꯤꯛꯁꯦ, ꯃꯁꯤꯁꯨ ꯆꯥꯗ 53ꯒꯤ ꯆꯥꯡꯗ ꯅꯣꯡ ꯆꯨꯕ ꯋꯥꯠꯂꯤ꯫ ꯍꯥꯏꯕꯗꯤ ꯁꯤꯅ ꯇꯥꯛꯄꯗꯤ ꯕꯤꯁꯅꯨꯄꯨꯔ ꯗꯤꯁꯇ꯭ꯔꯤꯛꯇ ꯏꯁꯤꯡ ꯏꯆꯥꯎ ꯂꯩꯇꯦ ꯀꯣ, ꯊꯧꯕꯥꯜꯗ ꯏꯁꯤꯡ ꯏꯆꯥꯎ ꯂꯩꯇꯦ, ꯀꯛꯆꯤꯡꯗ ꯏꯁꯤꯡ ꯆꯥꯎꯔꯣꯏ ꯍꯥꯏꯕ ꯄꯣꯠꯁꯤꯃ ꯁꯤ ꯑꯩꯈꯣꯏ ꯈꯪꯉꯦ꯫ ꯁꯤꯃ ꯂꯩꯔꯦꯀꯣ꯫ ꯁꯤꯅꯤ꯫ ꯑꯗꯣ ꯏꯁꯤꯡ ꯆꯥꯎꯔꯤꯁꯤ ꯀꯥꯏꯗꯅꯣ? ꯏꯝꯐꯥꯜ ꯏꯁꯇ ꯆꯥꯎꯔꯅꯤ꯫ ꯁꯤ ꯍꯧꯅꯕꯤꯅꯤ꯫ ꯑꯗꯦꯟ ꯑꯗꯒꯤ ꯁꯦꯅꯥꯄꯇꯤ ꯗꯤꯁꯇ꯭ꯔꯤꯛ ꯍꯥꯏꯁꯤꯗ ꯀꯥꯡꯄꯣꯛꯄꯤ ꯑꯗꯨꯝ ꯌꯥꯎꯔꯕꯅꯤꯀꯣ꯫ ꯃꯦꯇ꯭ꯔꯣꯂꯣꯖꯤꯀꯦꯜ ꯗꯤꯄꯥꯔꯠꯃꯦꯟꯒꯤ ꯃꯇꯨꯡ ꯏꯟꯅꯗꯤ ꯌꯥꯎꯔꯦ꯫ ꯑꯗꯒꯤ then Ukhrul ꯑꯃ ꯆꯥꯎꯔꯦ꯫ ꯎꯈ꯭ꯔꯨꯜꯗ ꯆꯨꯔꯤꯕ ꯅꯣꯡꯁꯤꯅ ꯃꯔꯝ ꯑꯣꯏꯔꯒ ꯎꯈ꯭ꯔꯨꯜꯒꯤ ꯆꯤꯡꯁꯥꯡ ꯄꯔꯦꯡꯁꯤꯡꯗꯒꯤ ꯍꯧꯔꯛꯄ ꯇꯨꯔꯦꯜ ꯃꯌꯥꯝꯁꯦ ꯑꯗꯨꯝ ꯌꯥꯝ ꯆꯥꯎꯅꯤ꯫ ꯀꯔꯤ ꯀꯔꯤ ꯍꯧꯔꯛꯀꯦ ꯍꯥꯏꯔꯀꯥꯟꯗ ꯊꯧꯕꯥꯜ ꯇꯨꯔꯦꯜꯒꯤ ꯏꯁꯤꯡꯁꯦ ꯑꯉꯛꯄ ꯐꯪꯅ ꯆꯥꯎꯅꯤ꯫ ꯁꯤ ꯄꯣꯠꯁꯤꯃ ꯑꯩꯈꯣꯏ ꯈꯪꯉꯤ꯫ ꯑꯗꯣ ꯊꯧꯕꯥꯜ ꯇꯨꯔꯦꯜꯒꯤꯗꯤ ꯗꯥꯝ ꯁꯥꯔꯒ, ꯃꯄꯥꯎ ꯗꯥꯝ ꯁꯥꯔꯒ ꯂꯩꯕꯅꯤꯅ ꯈꯔ ꯊꯥꯗꯣꯛ ꯊꯥꯖꯤꯟ, ꯈꯔ ꯉꯥꯛꯊꯣꯛ ꯉꯥꯛꯁꯤꯟ ꯑꯗꯨꯝ ꯂꯩꯔꯝꯒꯅꯤꯅ ꯈꯜꯂꯤ꯫ ꯑꯗꯨꯅ ꯃꯁꯤꯗ ꯏꯆꯥꯎ ꯊꯣꯛꯄꯒꯤ ꯀꯩꯅꯣꯁꯤ, ꯄ꯭ꯔꯣꯕ꯭ꯂꯦꯝꯁꯤ ꯊꯧꯕꯥꯜ ꯇꯨꯔꯦꯜꯗꯗꯤ ꯀꯌꯥ ꯀꯟꯅ ꯍꯧꯖꯤꯛ ꯐꯥꯎꯕꯗꯤ ꯇꯥꯗꯦ꯫ ꯁꯤꯃ ꯂꯩꯀꯣ꯫ ꯑꯗꯨꯒ then ꯑꯩꯈꯣꯏ ꯏꯔꯤꯜ ꯇꯨꯔꯦꯜꯁꯦ ꯀꯗꯥꯏꯗꯒꯤ ꯍꯧꯒꯦ ꯍꯥꯏꯔꯒꯗꯤ ꯁꯦꯅꯥꯄꯇꯤ ꯗꯤꯁꯇ꯭ꯔꯤꯛꯀꯤ ꯂꯈꯃꯥꯏ ꯍꯥꯏꯕ ꯃꯐꯝꯗꯨꯗꯒꯤ ꯍꯧꯋꯦꯕꯀꯣ꯫ ꯂꯈꯃꯥꯏꯁꯤ ꯁꯦꯅꯥꯄꯇꯤ ꯗꯤꯁꯇ꯭ꯔꯤꯛ ꯑꯣꯏꯕ ꯋꯥꯅꯤ, ꯕꯥꯎꯟꯗꯔꯤꯗꯤ ꯑꯩꯈꯣꯏꯒꯤ ꯎꯈ꯭ꯔꯨꯜꯒ ꯅꯛꯑꯦ, ꯌꯥꯝ ꯅꯛꯑꯦꯕꯀꯣ꯫ ꯑꯗꯨꯅ ꯎꯈ꯭ꯔꯨꯜꯒꯤ ꯆꯤꯡꯁꯥꯡ ꯄꯔꯦꯡꯁꯦ ꯂꯣꯏꯅꯃꯛ ꯀꯣꯜꯂꯒ ꯏꯔꯤꯜ ꯇꯨꯔꯦꯜ ꯂꯣꯝꯗ ꯍꯥꯏꯖꯤꯜꯂꯛꯑꯦꯕꯀꯣ꯫ ꯑꯗꯨꯅ ꯃꯁ꯭ꯋꯥꯏꯗ ꯅꯣꯡ ꯌꯥꯝ ꯀꯟꯅ ꯆꯨꯕꯅꯤꯅ ꯏꯔꯤꯜ ꯇꯨꯔꯦꯜꯒꯤ ꯏꯃꯥꯏꯁꯤ ꯌꯥꯝ ꯋꯥꯡꯉꯤꯅꯤ꯫ ꯑꯗꯩ ꯀꯥꯡꯄꯣꯛꯄꯤ ꯑꯁ꯭ꯋꯥꯏꯗ ꯌꯥꯝ ꯀꯟꯅ ꯆꯨꯕꯅꯤꯅ, ꯍꯧꯔꯛꯐꯝꯗ ꯆꯨꯕꯅꯤꯅ ꯀꯗꯥꯏꯗ ꯉꯁꯥꯏ ꯏꯝꯐꯥꯜ ꯇꯨꯔꯦꯜꯒꯤ ꯏꯃꯥꯏꯁꯤ ꯌꯥꯝ ꯋꯥꯡꯉꯤꯅꯦꯕꯀꯣ꯫ ꯁꯤ ꯂꯩꯔꯦ꯫ ꯁꯤꯃ ꯑꯩꯈꯣꯏ ꯈꯪꯉꯤ꯫ ꯑꯗꯨ ꯑꯣꯏꯔꯒꯗꯤ ꯍꯧꯖꯤꯛꯀꯤ ꯏꯁꯤꯡ ꯏꯆꯥꯎꯁꯤ ꯊꯣꯛꯏꯕꯁꯤ ꯗꯤꯁꯇ꯭ꯔꯤꯛ ꯈꯔ ꯈꯛꯇꯅꯤ ꯍꯥꯏꯕꯁꯤꯃ ꯌꯥꯏ ꯀꯣ, ꯌꯥꯏꯀꯣ꯫ ꯑꯗꯨꯅ Then ꯃꯁꯤ ꯀꯔꯝꯍꯥꯏꯅ ꯇꯧꯗꯅ ꯑꯩꯈꯣꯏꯅ ꯃꯥꯌꯣꯛꯅꯕ ꯉꯝꯍꯧꯗ꯭ꯔꯤꯅꯣ ꯍꯥꯏꯕ ꯄꯣꯠ ꯑꯃ, ꯁꯤꯃ ꯑꯩꯈꯣꯏ ꯌꯦꯡꯁꯦꯕꯀꯣ꯫ ꯑꯩꯈꯣꯏꯒꯤ ꯅꯣꯡ ꯈꯖꯤꯛꯇꯪ ꯆꯨꯕ ꯃꯇꯝꯗ ꯃꯅꯤꯄꯨꯔꯁꯦ ꯏꯁꯤꯡ ꯏꯆꯥꯎꯗꯤ ꯊꯣꯛꯏ꯫ ꯀꯔꯤꯒꯤꯅꯣ ꯍꯥꯏꯔꯒꯗꯤ ꯉꯁꯥꯏꯒꯤ ꯍꯥꯟꯅ ꯂꯩꯔꯝꯕ ꯎꯃꯪ ꯋꯥꯃꯪ ꯃꯌꯥꯝ ꯑꯃ, ꯑꯗꯒꯤꯗꯤ ꯂꯣꯏ ꯀꯣꯛꯊꯣꯛꯈ꯭ꯔꯦꯀꯣ, ꯎꯖꯥꯎ ꯃꯌꯥꯝ ꯑꯃ ꯌꯥꯟꯊꯠꯈ꯭ꯔꯦ꯫ ꯁꯤꯅ ꯃꯔꯝ ꯑꯣꯏꯔꯒ ꯉꯁꯥꯏꯒꯤ ꯂꯥꯛꯏꯕ ꯏꯁꯤꯡꯁꯦ, ꯅꯣꯡ ꯆꯨꯔꯦꯗꯅ, ꯅꯣꯡ ꯆꯨꯀꯥꯟꯗ ꯎꯖꯥꯎ ꯃꯌꯥꯝꯗꯨꯅ ꯐꯥꯒꯗꯕ, ꯆꯨꯞꯁꯜꯍꯧꯒꯗꯕ ꯏꯁꯤꯡ ꯃꯌꯥꯝꯗꯣ ꯊꯛꯆꯜꯂ ꯊꯝꯒꯗꯕ, then ꯍꯌꯦꯡ ꯃꯥꯒꯤ ꯂꯤꯟ ꯁꯤꯖꯟ ꯍꯥꯏꯒꯗ꯭ꯔꯥ, ꯑꯗꯨ ꯂꯣꯏꯔꯀꯥꯟꯗꯨꯗ ꯊꯥꯗꯣꯔꯛꯀꯗꯕ ꯏꯁꯤꯡ ꯃꯌꯥꯝ ꯃꯊꯪ ꯃꯊꯪ ꯂꯩꯗꯅ, ꯁꯨꯝ ꯆꯍꯤ ꯆꯨꯞꯄ ꯊꯥꯗꯣꯛꯇꯣꯏꯅꯤ ꯏꯁꯤꯡꯁꯦꯀꯣ꯫ ꯑꯗꯨꯒꯨꯝꯕ ꯊꯥꯗꯣꯛꯄ ꯉꯝꯕ ꯎꯄꯥꯜ ꯋꯥꯄꯥꯜꯁꯤꯡꯗꯨ ꯂꯣꯏ ꯌꯥꯟꯊꯠꯂꯦ ꯃꯣꯏꯅ꯫ ꯀꯣ, ꯌꯥꯟꯊꯠꯈ꯭ꯔꯦꯀꯣ꯫ ꯑꯗꯨꯅ ꯃꯔꯝ ꯑꯣꯏꯔꯒ ꯑꯩꯈꯣꯏꯗ ꯉꯁꯥꯏꯒꯤ ꯀꯩꯅꯣꯁꯦ, ꯏꯁꯤꯡ ꯉꯥꯛꯅꯕ ꯄꯥꯝꯕꯩ ꯂꯩꯇꯕꯅꯤꯅ ꯌꯨꯝ ꯃꯊꯛꯇ ꯏꯁꯤꯡꯁꯤ ꯍꯩꯊꯕꯒ ꯆꯞ ꯃꯥꯟꯅꯩꯕ꯫ ꯕꯥꯇꯤꯜ ꯑꯃ ꯄꯥꯏꯔ ꯍꯩꯊꯕꯒ ꯆꯞ ꯃꯥꯟꯅꯩꯕ꯫ ꯉꯁꯤ ꯍꯩꯊꯔꯒ ꯍꯧꯖꯤꯛ ꯍꯦꯛꯇ ꯌꯧꯕ꯫ ꯁꯨꯃꯥꯏꯅ ꯇꯧꯗꯅ ꯑꯥꯗ ꯅꯣꯡ ꯀꯟꯅ ꯆꯨꯕꯁꯦ ꯌꯥꯝ ꯊꯨꯅ ꯍꯦꯛꯇ ꯌꯧꯔꯛꯅꯕꯒꯤ ꯃꯆꯥꯛ ꯑꯃ ꯑꯣꯏꯍꯜꯂꯦꯕꯀꯣ꯫ ꯁꯤ ꯑꯃ ꯑꯩꯈꯣꯏꯅ ꯊꯦꯡꯅꯅꯤ꯫ ꯍꯥꯏꯕꯗꯤ ꯎꯃꯪ ꯀꯣꯛꯊꯣꯛꯄ, ꯎꯃꯪ ꯀꯣꯛꯊꯣꯛꯄ ꯃꯔꯝꯁꯤ ꯌꯥꯝ ꯌꯥꯝꯈ꯭ꯔꯦ꯫ ꯑꯩꯈꯣꯏꯅ ꯖꯨꯝ ꯀꯜꯇꯤꯚꯦꯁꯟꯒꯤꯁꯨꯅꯦ ꯍꯥꯏꯕ ꯌꯥꯔꯦ, ꯄꯣꯄꯤ ꯄꯥꯝꯕꯤꯒꯤꯅꯦꯁꯨ ꯍꯥꯏꯕ ꯌꯥꯏ, ꯑꯦꯅꯤꯋꯦ ꯑꯃ ꯑꯗꯨꯝ ꯌꯥꯏꯀꯣ꯫ ꯑꯗꯨꯒ then ꯎꯃꯪꯁꯦ ꯑꯩꯈꯣꯏꯒꯤ ꯆꯤꯡꯃꯤ ꯀꯥꯡꯕꯨ ꯈꯔꯅ ꯃꯣꯏꯒꯤ ꯌꯦꯛꯅꯕ ꯑꯃꯗꯧꯅ ꯂꯧꯋꯦꯕꯀꯣ꯫ ꯑꯩꯈꯣꯏꯕꯨ ꯄꯨꯝꯅꯃꯛꯄꯨ ꯍꯤꯡꯍꯜꯂꯤꯕ, ꯅꯨꯡꯉꯥꯏꯅ ꯍꯤꯡꯍꯜꯂꯤꯕ, ꯑꯏꯪ ꯑꯁꯥꯒꯤ ꯐꯤꯕꯝ, ꯅꯣꯡꯖꯨ ꯅꯨꯡꯁꯥꯒꯤ ꯈꯜ ꯉꯥꯛꯅ ꯊꯝꯒꯗꯧꯔꯤꯕ ꯎꯃꯪꯁꯦ ꯌꯥꯟꯊꯠꯄꯁꯦ, ꯃꯁꯤ ꯃꯣꯏꯅ ꯌꯥꯝ ꯀꯟꯅ ꯊꯋꯥꯏ ꯌꯥꯎꯅ ꯇꯧꯕꯁꯦ, ꯃꯁꯤꯅ ꯑꯩꯈꯣꯏꯒꯤ ꯑꯋꯥꯕ ꯄꯣꯠ ꯑꯃ ꯑꯣꯏꯍꯜꯂꯦꯕꯀꯣ꯫ ꯑꯣꯏꯔꯛꯏ꯫ ꯁꯤꯃ ꯂꯩꯔꯦ꯫ Then ꯑꯇꯣꯞꯄ ꯄꯥꯝꯕꯩ ꯑꯃ, ꯉꯁꯥꯏꯒꯤ ꯆꯦꯟꯊꯔꯛꯏꯕ ꯇꯨꯔꯦꯜꯒꯤ ꯏꯁꯤꯡꯁꯦ ꯆꯦꯟꯊꯔꯛꯄꯁꯤ, ꯑꯩꯈꯣꯏꯅ ꯃꯐꯝ ꯑꯅꯤꯗ, ꯃꯑꯣꯡ ꯑꯅꯤꯗ ꯍꯥꯏꯁꯤꯀꯣ꯫ ꯑꯃꯅ ꯉꯁꯥꯏꯒꯤ ꯎꯁꯤ ꯌꯥꯟꯊꯠꯈ꯭ꯔꯕꯅꯤꯅ ꯃꯥꯒꯤ ꯁꯣꯏꯜ ꯏꯔꯣꯁꯟ ꯊꯣꯛꯑꯦ ꯀꯣ꯫ ꯉꯁꯥꯏꯒꯤ ꯀꯩꯅꯣꯁꯤ ꯅꯣꯡ ꯆꯨꯔꯀꯥꯟꯗꯗꯤ ꯂꯩꯕꯥꯛ ꯂꯩꯍꯥꯎꯁꯤ ꯂꯣꯏ ꯆꯦꯟꯊꯔꯛꯑꯅꯤ꯫ ꯀꯗꯥꯏꯗ ꯇꯥꯔꯅꯤ? ꯇꯨꯔꯦꯟꯗ ꯇꯥꯔꯅꯤ꯫ ꯇꯨꯔꯦꯟꯒꯤ ꯈꯣꯡꯅꯨꯡꯁꯦ ꯑꯉꯛꯄ ꯐꯪꯅ ꯊꯦꯟꯈ꯭ꯔꯦꯕꯀꯣ꯫ ꯁꯤꯅ ꯀꯩꯗꯧꯔꯦ? ꯃꯥꯒꯤ ꯏꯇꯤꯟꯐꯝ ꯑꯣꯏꯔꯤꯕ ꯇꯨꯔꯦꯜꯁꯤꯗ ꯂꯥꯛꯑꯦ, ꯃꯊꯪ ꯃꯊꯪ ꯂꯥꯛꯀꯥꯟꯗ ꯂꯣꯛꯇꯥꯛ ꯄꯥꯠꯁꯦ ꯀꯩꯗꯧꯉꯩꯕꯨ ꯍꯤꯡꯗꯣꯏꯅꯣ ꯈꯪꯗꯦ ꯑꯩꯈꯣꯏ ꯍꯧꯖꯤꯛ꯫ ꯂꯣꯛꯇꯥꯛ ꯄꯥꯠꯁꯦ ꯌꯥꯝ ꯊꯨꯅ ꯀꯪꯈꯤꯕ ꯌꯥꯕꯒꯤ ꯐꯤꯕꯝ ꯑꯃ ꯂꯩꯁꯜꯂꯛꯏꯁꯤꯅꯦꯕꯀꯣ꯫ ꯁꯤꯁꯨ ꯑꯩꯈꯣꯏ ꯀꯤꯅꯤꯡꯉꯥꯏ ꯑꯃ ꯑꯣꯏ꯫ ꯍꯥꯏꯕꯗꯤ ꯉꯁꯥꯏꯒꯤ ꯑꯩꯈꯣꯏꯅ ꯏꯁꯤꯡ ꯇꯨꯡꯁꯤꯜꯂꯒ ꯂꯩꯒꯗꯕ ꯂꯩꯐꯝꯁꯤꯗ ꯃꯣꯏꯅ ꯁꯤꯜꯇꯦꯁꯟꯒꯤ ꯆꯥꯡꯁꯤ ꯌꯥꯝ ꯋꯥꯡꯈꯠꯂꯛꯑꯦꯕꯀꯣ꯫ ꯑꯗꯨꯅ ꯏꯁꯤꯡ ꯇꯨꯡꯕꯒꯤ ꯆꯥꯡꯁꯦ, ꯇꯨꯡꯒꯗꯕ ꯆꯥꯡꯁꯦ ꯂꯩꯇꯦꯕ, ꯌꯥꯝ ꯌꯥꯝꯗ꯭ꯔꯦꯕ꯫ ꯑꯗꯨꯗꯤ ꯀꯩꯗꯧꯔꯦ? ꯏꯁꯤꯡ ꯇꯨꯡꯒꯗꯕ ꯆꯥꯡꯗꯨ ꯂꯩꯁꯜꯂꯛꯇ꯭ꯔꯕꯅꯤꯅ, ꯌꯥꯝꯃꯛꯇ꯭ꯔꯕꯅꯤꯅ ꯃꯁꯥ ꯇꯥꯕ ꯅꯠꯇ꯭ꯔꯣ ꯑꯗꯨꯝ? ꯏꯁꯤꯡꯁꯤꯗ ꯑꯗꯨꯝ ꯇꯨꯔꯦꯜ, ꯏꯁꯤꯡ ꯑꯔꯥꯛꯄ ꯈꯨꯗꯤꯡꯒꯤ ꯑꯗꯨꯝ ꯆꯥꯎꯕ ꯍꯥꯏꯁꯦ ꯍꯧꯅꯕꯤꯅꯤ꯫ ꯁꯤꯃꯁꯨ ꯂꯩꯔꯦ꯫ Then ꯑꯇꯣꯞꯄ ꯑꯃꯅ, ꯅꯣꯡ ꯆꯨꯔꯦ꯫ ꯅꯣꯡ ꯆꯨꯔꯀꯥꯟꯁꯤꯗ ꯉꯁꯥꯏꯒꯤ ꯊꯥꯏꯅ ꯃꯃꯥꯡꯉꯩꯗꯗꯤ ꯑꯩꯈꯣꯏꯒꯤ ꯃꯅꯤꯄꯨꯔꯗ ꯄꯥꯠꯁꯤ 250ꯃꯨꯛ ꯍꯦꯟꯅ ꯂꯩꯔꯝꯃꯦꯕꯀꯣ꯫ ꯄꯥꯠ ꯃꯌꯥꯝꯁꯤꯅ ꯏꯁꯤꯡꯁꯤ ꯊꯛꯀꯗꯣꯏꯅꯦꯕꯀꯣ꯫ ꯊꯛꯆꯟꯕ ꯍꯥꯏꯗꯤ ꯃꯉꯣꯟꯗ ꯂꯣꯏꯅꯃꯛ ꯇꯤꯟꯗꯣꯏꯅꯦꯕ꯫ ꯍꯥꯟꯅ ꯌꯧꯗ꯭ꯔꯤꯉꯩꯗ ꯅꯣꯡ ꯆꯨꯔꯦ ꯍꯥꯏꯔꯀꯥꯟꯗ ꯃꯗꯨꯗꯒꯤ ꯄꯥꯠꯁꯤꯡꯁꯤꯗ ꯂꯣꯏꯅꯃꯛ ꯆꯪꯈꯤꯗꯣꯏꯅꯦꯕ ꯏꯁꯤꯡ ꯃꯌꯥꯝꯁꯦ꯫ ꯆꯪꯉꯀꯥꯟꯗ ꯉꯁꯥꯏ ꯃꯥꯒꯤ ꯋꯥꯇꯔ ꯚꯣꯂꯨꯝ ꯑꯃ ꯃꯥ ꯌꯥꯝ ꯆꯥꯎꯅ ꯀꯟꯗꯣꯏ ꯅꯠꯇ꯭ꯔꯣ? ꯑꯩꯈꯣꯏꯅ ꯃꯗꯨꯅ ꯏꯁꯤꯡꯁꯤ ꯌꯣꯛꯀꯅꯤ꯫ Then ꯑꯗꯨꯒ ꯏꯁꯤꯡꯁꯤ ꯌꯣꯛꯑꯀꯥꯟꯗ ꯀꯩꯗꯧꯔꯦ? ꯌꯣꯛꯄꯗ ꯅꯠꯇꯅ ꯉꯁꯥꯏꯒꯤ ꯏꯆꯥꯎꯁꯤ ꯃꯗꯨꯅ ꯐꯍꯟꯗꯣꯏꯅꯦꯕ꯫ ꯍꯧꯖꯤꯛꯇꯤ ꯀꯃꯥꯏꯅ ꯇꯧꯔꯦ? ꯉꯁꯥꯏꯒꯤ ꯌꯦꯡꯕꯤꯔꯣ, ꯑꯩꯈꯣꯏ ꯁ꯭ꯋꯥꯏꯗ ꯂꯩꯁꯤ ꯄꯣꯔꯣꯝꯄꯥꯠ ꯅꯛꯑꯦꯗꯅ, ꯄꯣꯔꯣꯝꯄꯥꯠ, ꯄꯣꯔꯣꯝꯒꯤ ꯄꯥꯠ ꯍꯥꯏꯔꯝꯃꯤ ꯅꯠꯇ꯭ꯔꯣ? ꯄꯥꯠ ꯀꯥꯏꯗ ꯄꯥꯠ ꯑꯣꯏꯔꯤꯒꯦ ꯁꯤꯅꯤ꯫ ꯄꯥꯠꯀꯤ ꯃꯆꯠ ꯐꯥꯎ ꯂꯩꯁꯤꯜꯂꯛꯇ꯭ꯔꯦꯕ ꯅꯠꯇ꯭ꯔꯥ? ꯁꯤꯃ ꯂꯩꯔꯦ꯫ ꯑꯗꯒꯤ ꯌꯥꯔꯜ ꯄꯥꯠ ꯀꯣ, ꯌꯥꯔꯜ ꯄꯥꯠꯁꯤ ꯄꯥꯠꯀꯤ ꯃꯁꯛꯇꯤ ꯈꯤꯇꯪ ꯂꯩ, ꯑꯗꯨꯒ ꯑꯌꯥꯝꯕ ꯂꯩꯇ꯭ꯔꯦ ꯅꯠꯇ꯭ꯔꯥ? ꯂꯝꯐꯦꯜ ꯄꯥꯠ ꯈꯔ ꯒꯚꯔꯟꯃꯦꯟꯠꯅ ꯈꯔ ꯇꯧꯕꯗꯨ ꯅꯠꯇꯅ ꯄꯥꯠꯀꯤ ꯃꯁꯛ ꯎꯗꯦ ꯅꯠꯇ꯭ꯔꯥ? ꯁꯨꯃꯥꯏꯅ ꯇꯧꯗꯅ ꯑꯀꯥꯝ ꯄꯥꯠ, ꯇꯦꯈꯥꯎ ꯄꯥꯠ, ꯄꯥꯠ ꯃꯌꯥꯝ ꯑꯃ ꯂꯩꯔꯝꯃꯤ, ꯀꯩꯁꯥꯝ ꯄꯥꯠ ꯀꯣ꯫ ꯀꯩꯁꯥꯝ ꯄꯥꯠꯁꯤꯕꯨ ꯄꯥꯠꯅꯦ ꯀꯅꯥ ꯍꯥꯏꯗꯣꯏꯅꯣ ꯍꯧꯖꯤꯛ, ꯅꯠꯇ꯭ꯔꯥ? ꯁꯤꯒꯨꯝꯕ ꯃꯌꯥꯝ ꯑꯃ ꯂꯩ꯫ ꯁꯨꯃꯥꯏꯅ ꯇꯧꯗꯅ ꯑꯩꯈꯣꯏꯒꯤ ꯄꯥꯠ ꯃꯌꯥꯝ ꯑꯃ ꯃꯥꯡꯈꯤꯕꯗꯒꯤ ꯃꯥꯅ ꯇꯨꯡꯁꯤꯜꯂꯒ ꯂꯩꯒꯗꯕ ꯏꯁꯤꯡꯒꯤ ꯚꯣꯂꯨꯝ ꯃꯌꯥꯝꯁꯤꯡꯗꯣ ꯂꯣꯏꯅ ꯃꯥꯡꯈ꯭ꯔꯦ꯫ ꯁꯤꯅꯦꯕ ꯑꯩꯈꯣꯏꯅ ꯑꯋꯥꯕ ꯃꯥꯌꯣꯛꯅꯔꯤꯁꯦ꯫ ꯑꯗꯨꯅ ꯅꯣꯡ ꯇꯥꯔꯛꯑꯀꯥꯟꯗ ꯀꯩꯗꯧꯔꯦ? ꯉꯁꯥꯏꯒꯤ ꯇꯣꯔꯕꯥꯟꯁꯤ ꯁꯤꯗ ꯃꯥꯅ ꯄꯩꯉꯩ ꯆꯦꯜꯂꯅꯤ, ꯋꯥꯡꯈꯠꯂ ꯆꯦꯜꯂꯅꯤ꯫ ꯀꯣꯛꯇꯣꯟꯗ ꯆꯦꯟꯕ ꯍꯥꯏꯗꯤ ꯆꯦꯜꯂꯦꯕꯀꯣ꯫ ꯀꯣꯛꯇꯣꯟꯗ ꯆꯦꯜꯂꯅꯤ꯫ ꯀꯣꯛꯇꯣꯟꯗ ꯆꯦꯜꯂꯀꯥꯟꯗꯗꯤ ꯉꯁꯥꯏꯒꯤ ꯅꯣꯡꯁꯤ ꯅꯨꯃꯤꯠ 4-5ꯅꯤ ꯁꯨꯝ ꯆꯨꯁꯜꯂꯒꯗꯤ ꯏꯁꯤꯡꯗꯨꯅ ꯊꯟꯅ ꯆꯦꯜꯂꯦ꯫ ꯊꯟꯕꯁꯤ ꯑꯃꯨꯛ ꯇꯥꯈꯤꯕ, ꯑꯃꯨꯛ ꯍꯟꯊꯕ ꯑꯣꯏꯔꯒꯗꯤ ꯐꯕ꯫ ꯑꯗꯨ ꯅꯠꯇꯅ ꯁꯨꯝ ꯁꯨꯡꯂꯦꯞ ꯂꯦꯞꯇꯅ ꯑꯗꯨꯝ ꯇꯨꯡꯉꯒ ꯆꯦꯜꯂꯒ ꯂꯩꯔ ꯇꯥꯔꯒꯗꯤ ꯂꯩꯔꯥꯏꯒꯤ ꯑꯁꯣꯟꯕ ꯃꯐꯝ ꯊꯤꯔꯛꯑꯒ ꯃꯗꯨꯅ ꯀꯥꯏꯕ ꯍꯥꯏꯁꯤ ꯍꯧꯅꯕꯤꯅꯦꯕ꯫ ꯁꯤ ꯄꯣꯠꯁꯤ ꯂꯩꯌꯦꯕꯀꯣ꯫ ꯑꯗꯨꯅ ꯇꯨꯔꯦꯜ ꯀꯥꯏꯕ, ꯇꯨꯔꯦꯜ ꯇꯣꯔꯕꯥꯟ ꯀꯥꯏꯕꯒꯤ ꯃꯔꯝꯁꯦ ꯁꯤꯅ ꯑꯣꯏꯕꯅꯦꯕꯀꯣ꯫ ꯑꯗꯨꯒꯗꯤ ꯑꯩꯈꯣꯏꯒꯤ ꯆꯥꯛꯈꯤꯡ ꯊꯧꯔꯥꯡ ꯀꯔꯤ ꯂꯧꯈꯠꯂꯦ ꯁꯤꯅꯦꯕꯀꯣ꯫ ꯆꯍꯤ ꯈꯨꯗꯤꯡꯒꯤ ꯅꯣꯡ ꯇꯥꯗ꯭ꯔꯤꯉꯩꯒꯤ ꯃꯃꯥꯡ ꯀꯣ, ꯅꯤꯡꯊꯝꯊꯥꯒꯤ ꯃꯇꯝꯗꯤ ꯍꯧꯒꯗꯕꯅꯤ꯫ ꯀꯔꯝ ꯀꯔꯝꯕ ꯇꯣꯔꯕꯥꯜꯁꯦ ꯑꯁꯣꯟꯕ ꯇꯣꯔꯕꯥꯜꯅꯣ ꯍꯥꯏꯕꯁꯤꯃ ꯑꯩꯈꯣꯏ ꯌꯦꯡꯒꯗꯕꯅꯤ, ꯈꯟꯒꯗꯕꯅꯦꯕꯀꯣ꯫ ꯇꯣꯔꯕꯥꯜ ꯑꯁꯣꯟꯕ ꯃꯐꯝꯁꯤꯡꯁꯦ ꯀꯥꯏ ꯀꯥꯏꯗ ꯂꯩꯒꯦ, ꯃꯐꯝ ꯀꯌꯥ ꯚꯜꯅꯔꯦꯕꯜ ꯑꯦꯔꯤꯌꯥ ꯍꯥꯏꯁꯤꯅꯤꯀꯣ, ꯀꯌꯥ ꯌꯥꯝꯅ ꯂꯩꯒꯦꯁꯦ, ꯑꯩꯈꯣꯏ ꯒꯚꯔꯟꯃꯦꯟꯠꯅ ꯃꯗꯨ ꯊꯤꯗꯣꯛꯑꯒ ꯃꯗꯨ ꯐꯖꯅ ꯃꯦꯟꯅꯅꯕ, ꯁꯦꯝꯅꯅꯕ, ꯁꯥꯅꯅꯕ ꯉꯟꯅ ꯍꯣꯠꯅꯒꯗꯕꯅꯦꯕ꯫ ꯃꯗꯨ ꯅꯠꯇꯦ ꯍꯧꯖꯤꯛꯇꯤ, ꯅꯠꯇ꯭ꯔꯥ? ꯍꯧꯖꯤꯛꯀꯤ ꯌꯦꯡꯉꯨ, ꯃꯣꯏꯅ ꯈꯤꯇꯪ ꯃꯤꯠꯌꯦꯡ ꯆꯪꯍꯧꯗꯕꯁꯤꯅ ꯃꯔꯝ ꯑꯣꯏꯔꯀꯥꯟꯗ ꯂꯧꯃꯤ ꯃꯌꯥꯝ ꯑꯃ ꯑꯋꯥꯕ ꯅꯪꯉꯝꯃꯦ꯫ ꯑꯋꯥꯕ ꯀꯌꯥꯝ ꯅꯪꯒꯦ ꯌꯦꯡꯉꯨꯀꯣ꯫ ꯃꯅꯤꯄꯨꯔꯁꯦ ꯑꯩꯅ ꯍꯟꯗꯛꯀꯤ ꯕꯤꯁꯦꯟꯄꯨꯔ ꯆꯠꯂꯨꯏꯌꯦꯕꯀꯣ꯫ ꯆꯠꯄ ꯀꯥꯟꯁꯤꯗ ꯃꯣꯏꯅ ꯄꯨꯊꯣꯔꯛꯄ ꯇꯔꯕꯨꯖꯥꯁꯤ ꯁꯨꯛ ꯆꯥꯎ, ꯐꯖꯈ꯭ꯔꯖꯥꯠꯅꯤ ꯇꯔꯕꯨꯖꯥꯁꯦꯀꯣ꯫ ꯃꯄꯥꯟꯗꯒꯤ ꯇꯔꯕꯨꯖꯥꯁꯤ ꯂꯥꯛꯇ꯭ꯔꯁꯨ ꯌꯥꯕꯒꯤ ꯃꯑꯣꯡꯗ ꯇꯔꯕꯨꯖꯥ ꯄꯨꯊꯣꯛꯑꯕꯅꯦꯕꯀꯣ꯫ ꯄꯨꯊꯣꯛꯏꯗꯣ ꯀꯩꯗꯧꯔꯦ? ꯏꯁꯤꯡ ꯆꯥꯎꯔꯦ ꯍꯧꯖꯤꯛ꯫ ꯑꯌꯥꯝꯕ ꯂꯣꯏ ꯃꯥꯡꯉꯦꯗ꯫ ꯃꯥꯡꯉꯦꯗꯅꯁꯦ꯫ ꯁꯤ ꯐꯤꯕꯝꯁꯤ ꯑꯩꯈꯣꯏꯅ ꯃꯥꯌꯣꯛꯅꯔꯤꯅꯦꯕ꯫ ꯑꯗꯨꯅ ꯀꯩꯗꯧꯔꯦ? ꯒꯚꯔꯟꯃꯦꯟꯠꯅ ꯊꯧꯁꯥꯗꯕ, ꯆꯦꯛꯁꯤꯜꯍꯧꯗꯕ ꯃꯤꯀꯨꯞꯇ ꯂꯧꯃꯤ ꯃꯌꯥꯝꯒꯤ ꯃꯥꯒꯤ ꯃꯔꯜ ꯃꯥꯡꯉꯤ꯫ Then ꯑꯗꯒꯤꯗꯤ ꯃꯔꯜ ꯃꯥꯡꯕꯗ ꯅꯠꯇꯅ ꯃꯣꯏꯗ ꯍꯩꯅꯤꯡꯕ ꯃꯌꯥꯝ ꯑꯃ ꯑꯝꯇ ꯂꯩꯇꯦꯕꯀꯣ꯫ ꯃꯊꯪꯗꯗꯤ ꯇꯔꯕꯨꯖ ꯊꯥꯅꯤꯡꯉꯥꯏ ꯂꯩꯔꯣꯏ, ꯏꯟꯁꯥꯡ ꯅꯥꯄꯤ ꯀꯌꯥ ꯃꯥꯡꯈ꯭ꯔꯦ ꯌꯦꯡꯉꯨꯀꯣ꯫ ꯐꯗꯤꯒꯣꯝ ꯃꯄꯨꯜ ꯑꯃꯗꯅꯦ ꯍꯌꯦꯡ ꯂꯨꯄꯥ 20 ꯄꯤꯔꯛꯀꯗꯣꯏꯅꯤ, ꯁꯤ ꯂꯩꯇ꯭ꯔꯕꯅꯤꯅ꯫ ꯑꯗꯨꯅ ꯁꯤꯒꯨꯝꯕ ꯐꯤꯕꯝ ꯑꯃ ꯃꯥꯌꯣꯛꯅꯩꯌꯦꯕꯀꯣ꯫ ꯑꯗꯨꯅ ꯒꯚꯔꯟꯃꯦꯟꯠꯅ ꯃꯇꯝ ꯆꯥꯅ ꯇꯨꯔꯦꯜꯒꯤ ꯈꯣꯡꯅꯨꯡꯁꯤꯡꯁꯦ ꯀꯃꯥꯏꯅ ꯇꯧꯔꯤ, ꯈꯣꯡꯕꯥꯟꯅ ꯀꯃꯥꯏꯅ ꯇꯧꯔꯤ ꯍꯥꯏꯁꯤ ꯌꯦꯡꯒꯗꯕꯅꯦꯕ꯫ ꯍꯧꯖꯤꯛ ꯑꯍꯥꯟꯕ ꯏꯁꯤꯡ ꯏꯆꯥꯎ ꯊꯣꯛꯑꯦ ꯀꯣ, ꯊꯣꯛꯑꯦ꯫ ꯍꯧꯖꯤꯛ ꯈꯨꯔꯥꯏ ꯍꯩꯀ꯭ꯔꯨ ꯃꯈꯣꯡ ꯀꯥꯏꯔꯦ꯫ Then ꯑꯇꯩ ꯑꯇꯩ ꯃꯐꯝ ꯃꯌꯥꯝ ꯑꯃꯗ ꯀꯥꯏꯔꯦ, ꯑꯩ ꯂꯣꯏ ꯄꯜꯂꯔꯣꯏꯕꯀꯣ꯫ ꯀꯥꯏꯔꯦ꯫ ꯀꯥꯏꯔꯀꯥꯟꯁꯤꯗ ꯍꯧꯖꯤꯛ ꯁꯤꯅ ꯍꯟꯗꯛꯀꯤ ꯀꯨꯝꯒꯤ ꯏꯁꯤꯡ ꯏꯆꯥꯎꯁꯤ ꯂꯣꯏꯕ ꯅꯠꯇꯦ꯫ ꯑꯩꯅ ꯍꯥꯟꯅ ꯍꯥꯏꯖꯔꯤꯗꯨꯅꯤꯀꯣ꯫ ꯑꯅꯗꯔ ꯏꯁꯤꯡ ꯏꯆꯥꯎꯁꯤ ꯋꯦꯕꯁꯤ second wave, third wave, fourth wave ꯂꯥꯛꯈꯤꯅꯦꯕꯀꯣ꯫ ꯃꯇꯝꯗꯨꯗ ꯀꯃꯥꯏꯅ ꯇꯧꯒꯗꯒꯦ ꯍꯥꯏꯁꯦ ꯍꯧꯖꯤꯛꯇꯒꯤ ꯍꯧꯅ ꯊꯕꯛ ꯇꯧꯍꯧꯒꯗꯕꯅꯦꯕ꯫ ꯑꯍꯥꯟꯕꯁꯤꯗ ꯑꯍꯥꯟꯕ ꯊꯕꯛ ꯇꯧꯒꯗꯕꯅꯤ꯫ ꯇꯨꯔꯦꯜ ꯈꯣꯡꯅꯨꯡꯁꯤ ꯑꯗꯨꯝ ꯁꯤ ꯊꯣꯟꯖꯟꯅꯅꯕ ꯈꯣꯡꯕꯥꯟ ꯊꯣꯟꯒꯗꯕꯅꯤ꯫ ꯂꯦꯞꯇꯅ ꯍꯣꯠꯅꯒꯗꯕꯅꯦꯕ ꯁꯤ ꯃꯌꯥꯝꯁꯤꯡꯁꯤꯀꯣ꯫ ꯁꯤꯒꯤ ꯄꯣꯠꯁꯤꯃ ꯃꯅꯤꯄꯨꯔ ꯒꯚꯔꯟꯃꯦꯟꯠꯇ ꯑꯩ ꯂꯩꯍꯟꯅꯤꯡꯉꯤ ꯁꯤꯃ ꯀꯣ꯫ Then number 2, ꯑꯩꯈꯣꯏꯅ ꯍꯧꯖꯤꯛ ꯌꯥꯝ ꯀꯟꯅ ꯑꯋꯥꯕ ꯊꯦꯡꯅꯔꯤꯁꯦ ꯀꯩꯅꯣ ꯍꯥꯏꯔꯀꯥꯟꯗ, ꯉꯁꯥꯏꯒꯤ ꯄꯤꯄꯜꯒꯤ ꯀꯩꯅꯣꯁꯦ, ꯄꯥꯔꯇꯤꯁꯤꯄꯦꯁꯟꯁꯦ ꯌꯥꯝ ꯋꯥꯠꯂꯦ꯫ ꯏꯁꯤꯡ ꯀꯥꯏꯔꯦ, ꯏꯁꯤꯡꯁꯤ ꯀꯥꯏꯔꯀꯥꯟꯗ ꯅꯠꯇ꯭ꯔꯒꯅ ꯏꯁꯤꯡꯁꯦ ꯆꯥꯎꯔꯦ ꯍꯥꯏꯔꯀꯥꯟꯗ, ꯇꯣꯔꯕꯥꯟꯁꯤ ꯐꯤꯕꯝ ꯐꯠꯇꯦ ꯍꯥꯏꯔꯒꯗꯤ ꯁꯦꯟꯅꯕ ꯃꯐꯝꯗꯣ ꯏꯁꯤꯡ ꯆꯥꯎꯕ, ꯏꯁꯤꯡ ꯀꯥꯏꯔꯣꯏꯕ, ꯇꯨꯔꯦꯟ ꯇꯣꯔꯕꯥꯟꯁꯤ ꯀꯥꯏꯔꯣꯏꯕꯀꯣ꯫ ꯁꯦꯟꯅꯔꯒꯗꯤ ꯀꯥꯏꯗꯦꯕ꯫ ꯍꯥꯏꯗꯤ ꯏꯐꯨꯠ ꯐꯥꯎꯔꯀꯥꯟꯗ ꯋꯥ ꯉꯥꯛꯁꯟꯒꯅꯤ, ꯐꯛꯂꯣꯡ ꯉꯥꯛꯁꯟꯒꯅꯤ, ꯂꯩꯕꯥꯛ ꯍꯩꯖꯤꯟꯒꯅꯤ, ꯅꯠꯇ꯭ꯔꯥ? ꯁꯨꯃꯥꯏꯅ ꯇꯧꯔꯅꯤ꯫ ꯑꯗꯨ ꯇꯧ, ꯑꯗꯨꯒ ꯑꯗꯨ ꯌꯦꯡꯕꯤꯗꯕ ꯃꯐꯝꯗꯅꯦꯕ ꯀꯥꯏꯔꯤꯁꯤꯡꯁꯦ꯫ ꯑꯗꯨꯅ ꯉꯁꯥꯏꯒꯤ ꯂꯩꯀꯥꯏꯗ ꯂꯩꯔꯤꯕ ꯀ꯭ꯂꯕꯁꯤꯡ, ꯑꯗꯩ ꯚꯣꯂꯨꯟꯇꯤꯌꯔ ꯃꯌꯥꯝ ꯑꯃ ꯊꯣꯔꯛꯀꯗꯕ ꯃꯌꯥꯝꯁꯤꯡꯁꯦ ꯍꯧꯖꯤꯛ ꯊꯣꯔꯛꯇꯦꯕ꯫ ꯀꯥꯏ ꯆꯠꯈ꯭ꯔꯕꯅꯣ ꯁꯤꯅꯤ꯫ ꯑꯗꯨꯒꯗꯤ ꯀꯩꯗꯧꯔꯦ? ꯃꯅꯤꯄꯨꯔ ꯒꯚꯔꯟꯃꯦꯟꯠꯁꯨ ꯊꯋꯥꯏ ꯋꯥꯋꯥꯏ ꯇꯧꯗꯦ, ꯃꯔꯝꯗꯤ ꯃꯣꯏꯗ ꯃꯦꯟ ꯄꯥꯋꯔ ꯂꯩꯔꯝꯃꯣꯏꯕꯀꯣ꯫ ꯃꯦꯟ ꯄꯥꯋꯔ ꯂꯩꯇꯦ꯫ ꯑꯗꯨꯒ then ꯁ꯭ꯋꯥꯏ ꯃꯇꯦꯛꯇꯒꯤ ꯁ꯭ꯋꯥꯏ ꯃꯇꯦꯛ ꯐꯥꯎꯁꯤ ꯅꯣꯏ ꯊꯤꯀꯥ ꯑꯣꯏꯅ ꯄꯤꯊꯣꯛꯑꯒ ꯁ꯭ꯋꯥꯏꯗ ꯁ꯭ꯋꯥꯏꯐꯥꯎꯁꯤ ꯀꯥꯏꯗꯅꯕ ꯍꯣꯠꯅꯧ ꯍꯥꯏꯔꯗꯤ ꯑꯀꯥꯁꯕꯤꯟꯗ ꯆꯠꯀꯅꯤꯅ ꯑꯗꯨꯁꯨ ꯉꯝꯃꯣꯏꯕꯀꯣ꯫ ꯑꯀꯥꯁꯕꯤꯟ ꯆꯠꯈꯤꯗꯣꯏꯅꯦꯕ, ꯅꯠꯇ꯭ꯔꯥ? ꯑꯗꯨꯅ ꯊꯥꯏꯅ ꯃꯃꯥꯡꯉꯩꯗ ꯇꯧꯔꯝꯃꯤꯁꯤꯗꯤ ꯀꯩꯗꯧꯔꯦ? ꯉꯁꯥꯏꯒꯤ ꯏꯁꯤꯡ ꯈꯔ ꯆꯥꯎꯔꯛꯄꯗ ꯇꯣꯔꯕꯥꯟ ꯐꯤꯕꯝ ꯐꯠꯇꯕꯁꯤꯡꯁꯦ ꯌꯨꯝ ꯑꯃꯃꯝꯒꯤ ꯅꯨꯄꯥ ꯑꯃꯃꯝ ꯊꯣꯔꯛꯀꯗꯕꯅꯦ꯫ ꯁꯤꯅꯤꯀꯣ꯫ ꯍꯧꯖꯤꯛꯇꯤ ꯀꯩꯗꯧꯔꯦ? ꯉꯁꯥꯏꯒꯤ ꯏꯁꯤꯡ ꯆꯥꯎꯗꯣꯔꯤꯕ, ꯀꯥꯏꯗꯣꯔꯤꯕ ꯃꯐꯝꯗꯣ, ꯃꯗꯨ ꯈꯤꯇꯪ ꯃꯥꯡꯖꯧꯅꯅ ꯃꯦꯟꯅꯕꯒꯤꯗꯃꯛꯇ ꯃꯅꯥꯛ ꯅꯛꯄꯗ ꯍꯧꯕ ꯋꯥꯄꯟꯗꯒꯤ ꯋꯥ ꯑꯝꯇ ꯌꯥꯟꯒꯦ ꯍꯥꯏꯕꯐꯥꯎꯗ ꯋꯥ ꯌꯥꯟꯒꯦ ꯌꯥꯗꯦ꯫ ꯁꯤꯅꯤꯀꯣ꯫ ꯑꯗꯒꯤꯗꯤ ꯂꯩꯕꯥꯛ ꯂꯧꯒꯦ ꯍꯥꯏꯕꯗ ꯂꯩꯕꯥꯛ ꯄꯤꯌꯨ ꯌꯥꯗꯦ꯫ ꯁꯤꯅꯤꯀꯣ꯫ ꯆꯤꯡ ꯂꯩꯕꯥꯛ ꯀꯣꯠꯀꯦ ꯍꯥꯏꯔꯨꯏ ꯅꯠꯇ꯭ꯔꯥ? ꯑꯗꯨꯁꯨ ꯐꯣꯔꯦꯁꯠꯀꯤ ꯑꯦꯔꯤꯌꯥꯅꯤ ꯇꯧꯕꯤꯅꯨ ꯅꯠꯇ꯭ꯔꯥ? ꯑꯗꯨꯗꯤ ꯐꯣꯔꯦꯁꯠꯀꯤ ꯑꯦꯔꯤꯌꯥꯗꯨ ꯍꯤꯡꯕ꯭ꯔꯥ ꯌꯦꯡ ꯇꯥꯔꯦꯗꯅ꯫ ꯍꯤꯡꯕ꯭ꯔꯥ ꯌꯦꯡ ꯇꯥꯕꯅꯦꯕ ꯁꯦ꯫ ꯑꯗꯨꯅ ꯃꯤꯌꯥꯝꯒꯤ ꯋꯥꯔꯤꯉꯩ ꯃꯇꯝꯁꯤꯗ ꯀꯔꯝꯍꯥꯏꯅ ꯇꯧꯒꯗꯒꯦ? ꯃꯤꯌꯥꯝꯒꯤ ꯄꯥꯔꯇꯤꯁꯤꯄꯦꯁꯟꯁꯤ ꯐꯖꯅ ꯁꯔꯨꯛ ꯌꯥꯒꯗꯕ ꯄꯣꯠꯇꯣ ꯑꯩꯈꯣꯏ ꯁꯤꯗ ꯌꯥꯗꯦ, ꯌꯥꯎꯍꯟꯗꯦꯕꯀꯣ꯫ ꯃꯁꯤ ꯌꯥꯝ ꯅꯨꯡꯉꯥꯏꯇꯕ ꯄꯣꯠ ꯑꯃꯅꯦꯅ ꯑꯩ ꯈꯜꯂꯦ꯫ ꯑꯗꯨꯅ ꯃꯤꯌꯥꯝꯁꯤ ꯂꯩꯉꯥꯛꯅ ꯐꯖꯅ ꯃꯁꯤ ꯈꯣꯜꯂꯒ ꯆꯠꯀꯗꯕꯅꯤ ꯀꯣ꯫ ꯈꯣꯜꯂ ꯆꯠꯀꯗꯕꯅꯤ, ꯃꯌꯥꯝꯗꯣ ꯍꯧꯍꯟꯒꯗꯕꯅꯤ, ꯌꯥꯎꯍꯟꯒꯗꯕꯅꯤ, ꯇ꯭ꯔꯦꯅꯤꯡ ꯄꯤꯒꯗꯕꯅꯤ꯫ Then ꯃꯣꯏꯒ ꯄꯨꯟꯅ ꯈꯨꯠꯁꯝꯅꯔꯀꯥꯟꯗ ꯅꯠꯇ꯭ꯔꯣ ꯃꯅꯤꯄꯨꯔꯗ ꯏꯆꯥꯎ ꯊꯣꯛꯄ ꯊꯤꯡꯗꯣꯏꯁꯦ? ꯑꯗꯨꯒꯤ ꯄꯣꯠꯇꯣ ꯂꯩꯒꯗꯕꯅꯦꯕꯀꯣ꯫ ꯃꯗꯨꯒꯤ ꯃꯌꯥꯝ ꯑꯃ ꯋꯥꯠꯂꯤ꯫ ꯑꯗꯨꯅ then Manipur ꯒꯚꯔꯟꯃꯦꯟꯠꯅ ꯈꯤꯇꯪ ꯁꯣꯏꯕ, ꯑꯗꯒꯤꯗꯤ ꯃꯤꯌꯥꯝꯅ ꯃꯇꯦꯡ ꯄꯥꯡꯗꯕꯅ ꯃꯔꯝ ꯑꯣꯏꯔꯀꯥꯟꯗ ꯍꯧꯖꯤꯛ ꯏꯆꯥꯎ ꯊꯣꯛꯑꯦ꯫ ꯏꯆꯥꯎ ꯊꯣꯛꯑꯀꯥꯟꯗ ꯋꯥꯔꯤꯁꯦ ꯂꯥꯏꯔꯕꯁꯨ ꯋꯥꯏ, ꯏꯅꯥꯛ ꯈꯨꯟꯕꯁꯨ ꯋꯥꯏꯌꯦꯅ ꯑꯩ ꯑꯍꯥꯟꯕ ꯔꯥꯎꯟ ꯁ꯭ꯋꯥꯏ ꯊꯝꯖꯒꯦ꯫ Okay, thank you very much, ꯑꯣꯖꯥ꯫ ꯌꯥꯝ ꯅꯨꯡꯉꯥꯏꯖꯩ ꯑꯣꯖꯥꯅ ꯊꯝꯕꯤꯔꯤꯕ ꯋꯥꯐꯝꯁꯦ꯫ ꯑꯩꯈꯣꯏꯒꯤ ꯃꯁꯤꯗ ꯑꯗꯨꯝ ꯑꯩꯈꯣꯏꯒꯤ ꯂꯩꯉꯥꯛꯅ ꯃꯐꯝ ꯃꯇꯝ ꯆꯥꯅ ꯂꯧꯈꯠꯀꯗꯕ ꯑꯩꯈꯣꯏꯒꯤ ꯊꯕꯛ ꯊꯧꯔꯝꯁꯤꯡ ꯂꯧꯈꯠꯍꯧꯗꯕ, ꯑꯗꯨꯒ ꯑꯩꯈꯣꯏꯒꯤ ꯖꯨꯝ ꯀꯜꯇꯤꯚꯦꯁꯟ, ꯑꯗꯨꯒ ꯉꯁꯥꯏꯒꯤ ꯗꯤꯐꯣꯔꯦꯁꯇꯦꯁꯟꯁꯤ, ꯎ ꯋꯥ ꯀꯛꯊꯠꯈꯤꯕꯁꯤꯅ ꯃꯔꯝ ꯑꯣꯏꯔꯒ ꯑꯩꯈꯣꯏꯒꯤ ꯀꯦꯠꯆꯃꯦꯟꯁꯤ ꯏꯁꯤꯡꯁꯦ ꯐꯥꯕ ꯉꯝꯗꯕꯁꯤꯅꯁꯨ ꯃꯔꯝ ꯑꯣꯏꯔꯀꯥꯟꯗ ꯇꯨꯔꯦꯟ ꯈꯣꯡꯕꯥꯟꯁꯤꯡꯁꯤ, ꯃꯁꯤꯗ ꯑꯩꯈꯣꯏꯒꯤ ꯂꯩꯕꯥꯛꯁꯤꯡꯁꯤꯅ ꯑꯩꯈꯣꯏ ꯇꯥꯁꯜꯂꯒ ꯊꯟꯖꯜꯂꯒ ꯂꯩꯕꯁꯤꯅꯁꯨ ꯃꯔꯝ ꯑꯣꯏꯔꯀꯥꯟꯗ ꯏꯁꯤꯡꯁꯦ ꯐꯖꯅ ꯆꯦꯟꯕ ꯉꯝꯗꯕꯅ ꯃꯔꯝ ꯑꯣꯏꯔꯀꯥꯟꯗ ꯏꯁꯤꯡ ꯏꯆꯥꯎ ꯊꯣꯛꯄꯒꯤ ꯑꯆꯧꯕ ꯇꯣꯉꯥꯟ ꯇꯣꯉꯥꯟꯕ ꯋꯥꯔꯣꯜ ꯀꯌꯥ ꯑꯃ ꯊꯝꯕꯤꯔꯤ꯫ ꯑꯣꯖꯥ ꯍꯦꯃꯟꯇ, ꯅꯥꯀꯜ ꯑꯃꯔꯣꯝꯗ ꯑꯩꯈꯣꯏꯒꯤ ꯑꯣꯖꯥ ꯆꯤꯡꯂꯦꯟꯅꯁꯨ ꯑꯗꯨꯝ ꯑꯩꯈꯣꯏꯒꯤ ꯁꯤꯁꯇꯦꯝꯁꯦ ꯄꯨꯔꯥ ꯐꯦꯂꯤꯌꯔ ꯑꯃ ꯑꯣꯏꯔꯛꯄꯅꯤꯅ, ꯍꯥꯏꯗꯤ ꯇꯣꯉꯥꯟ ꯇꯣꯉꯥꯟꯕ ꯑꯩꯈꯣꯏꯒꯤ ꯄꯣꯂꯤꯁꯤ ꯄ꯭ꯔꯣꯒ꯭ꯔꯥꯝꯒꯤ ꯊꯥꯗꯔꯛꯄ ꯄꯦꯀꯦꯖꯁꯤꯡꯁꯨ ꯀꯔꯥꯏ ꯀꯔꯥꯏꯗ ꯆꯠꯂꯤꯅꯣꯁꯦ ꯈꯪꯗꯕꯒꯤ ꯑꯆꯧꯕ ꯃꯃꯤ ꯑꯃ, ꯍꯧꯖꯤꯛ ꯀꯔꯣꯔ 460ꯁꯤ ꯉꯁꯥꯏꯒꯤ ꯀꯔꯥꯏꯗ ꯆꯠꯂꯤꯅꯣ? ꯑꯗꯒꯤ ꯁꯨꯔꯤꯕ ꯀꯣꯟꯇ꯭ꯔꯦꯛꯇꯔꯁꯤꯡꯁꯤꯁꯨ ꯊꯕꯛ ꯗꯤꯂꯦ ꯇꯧꯕꯁꯤꯒꯤ ꯏꯟꯚꯦꯁꯇꯤꯒꯦꯁꯟ ꯃꯄꯨꯡ ꯐꯥꯅ ꯇꯧꯗꯕ꯫ ꯁꯤꯗ ꯑꯣꯖꯥ ꯍꯦꯃꯟꯇꯗ ꯑꯩꯅ ꯂꯥꯛꯆꯅꯤꯡꯉꯤꯕꯗꯤ, ꯍꯥꯏꯔꯤꯕ ꯑꯩꯈꯣꯏ ꯊꯕꯛ ꯄꯨꯝꯅꯃꯛꯁꯤ ꯑꯩꯈꯣꯏ ꯄꯨꯛꯆꯦꯜ ꯁꯦꯡꯗꯕ, ꯑꯩꯈꯣꯏ ꯊꯕꯛꯁꯦ ꯐꯖꯅ ꯇꯧꯗꯕꯁꯤꯒꯤ ꯑꯆꯧꯕ ꯃꯃꯤꯅꯦ ꯑꯣꯖꯥ ꯍꯦꯃꯟꯇ ꯁꯤꯗ ꯇꯥꯔꯛꯏꯁꯦ꯫ ꯃꯁꯤꯗ ꯑꯣꯖꯥ ꯍꯦꯃꯟꯇꯗ ꯑꯩꯅ ꯂꯥꯛꯆꯅꯤꯡꯉꯤꯗꯤ, ꯍꯥꯏꯗꯤ ꯀꯔꯤꯒꯨꯝꯕ ꯂꯩꯕꯥꯛꯀꯤ, ꯍꯥꯏꯗꯤ ꯑꯩꯈꯣꯏꯒꯤ ꯄꯦꯀꯦꯖ ꯑꯃ ꯊꯥꯗꯔꯛꯄ ꯃꯇꯝꯗ ꯃꯁꯥꯒꯤ ꯄꯣꯀꯦꯠꯇ ꯑꯣꯏꯅ ꯆꯪꯅꯕ, ꯂꯩꯕꯥꯛ ꯃꯤꯌꯥꯝꯒꯤ ꯈꯜꯂꯛꯇꯕꯁꯤ, ꯃꯁꯤ ꯂꯥꯛꯄ ꯌꯥꯕ ꯋꯥꯐꯝꯁꯦ ꯌꯦꯟꯕꯤꯒ ꯌꯦꯟꯅꯥꯎꯒꯁꯦ ꯀꯅꯥꯅ ꯍꯥꯠꯂꯤ ꯍꯥꯏꯕꯗ ꯑꯗꯨꯝ ꯎꯪꯅꯗꯅꯒ ꯂꯩꯕꯒꯤ ꯐꯤꯕꯝꯗꯣ꯫ ꯉꯁꯥꯏꯒꯤ ꯀꯔꯞꯁꯟꯁꯤ ꯑꯩꯈꯣꯏꯅ ꯉꯁꯥꯏꯒꯤ ꯏꯂꯦꯛꯁꯟꯗ ꯍꯥꯏꯔꯤꯕ ꯄꯩꯁꯥꯁꯦ ꯂꯧꯊꯣꯛꯎꯔꯦ, ꯑꯗꯨꯗꯒꯤ ꯑꯃꯨꯛ ꯄꯩꯁꯥꯁꯦ ꯑꯗꯨꯝ ꯅꯣꯏꯅ ꯄꯤꯔꯝꯅꯤꯅ ꯑꯩꯈꯣꯏꯁꯨ ꯂꯧꯔꯦ ꯍꯥꯏꯕꯒꯤ, ꯑꯗꯩ ꯑꯩꯈꯣꯏꯒꯤ ꯆꯍꯤ 5ꯒꯤ ꯔꯥꯏꯠꯁꯤ ꯂꯧꯍꯧꯗ꯭ꯔꯦ, ꯍꯌꯦꯡ ꯚꯣꯠ ꯀꯥꯈ꯭ꯔꯒ ꯀꯩꯁꯨ ꯇꯧꯕꯤꯔꯛꯇꯦ ꯍꯥꯏꯕꯒꯤ, ꯁꯤꯗ ꯑꯗꯨꯝ ꯌꯦꯟꯕꯤꯒ ꯌꯦꯟꯅꯥꯎꯒ ꯀꯅꯥ, ꯌꯦꯔꯨꯝꯒ ꯌꯦꯟꯕꯤꯒ ꯀꯅꯥꯅ ꯍꯥꯜꯂꯤ ꯍꯥꯏꯕꯒꯤ ꯀꯩꯅꯣꯁꯤ ꯑꯗꯨꯝ ꯇꯧꯅꯗꯅ ꯂꯩꯔꯦ꯫ ꯁꯤꯗ ꯑꯣꯖꯥ ꯍꯦꯃꯟꯇꯗ ꯑꯩꯅ ꯂꯥꯛꯆꯅꯤꯡꯕ ꯋꯥꯐꯝꯗꯤ, ꯃꯁꯤ ꯍꯥꯏꯔꯤꯕ ꯁꯤꯁꯇꯦꯝꯁꯤꯃ ꯅꯤꯌꯣꯝ ꯆꯨꯝꯅ ꯂꯥꯛꯍꯟꯒꯦ ꯍꯥꯏꯕꯗ ꯁꯦꯝꯗꯣꯛꯀꯗꯣꯏꯁꯤ ꯑꯩꯈꯣꯏ ꯁꯤꯚꯤꯂꯤꯌꯟ, ꯑꯩꯈꯣꯏ ꯄꯕ꯭ꯂꯤꯛꯇꯒꯤꯁꯨ ꯑꯗꯨꯝ ꯁꯦꯝꯗꯣꯛꯄꯁꯦ ꯌꯥꯝꯅ ꯃꯊꯧ ꯇꯥꯕ꯭ꯔꯥ ꯍꯥꯏꯅ ꯈꯜꯂꯤ꯫ ꯍꯥꯏꯗꯤ ꯁꯤꯁꯇꯦꯝ ꯑꯃ ꯐꯖꯅ ꯆꯨꯝꯅ ꯆꯠꯍꯟꯒꯦ ꯍꯥꯏꯔꯒꯗꯤ, ꯁꯤꯒꯤ ꯃꯇꯥꯡꯗ ꯑꯣꯖꯥ ꯍꯦꯃꯟꯇꯒꯤ ꯑꯣꯏꯕ ꯃꯣꯠꯇꯤ ꯀꯔꯤ, ꯀꯃꯥꯏꯅ ꯊꯝꯕꯤꯅꯤꯡꯉꯤ? ꯑꯩꯈꯣꯏꯒꯤ ꯀꯟꯇ꯭ꯔꯦꯛ ꯁꯤꯁꯇꯦꯝꯁꯤ ꯑꯗꯨꯝ ꯃꯥꯂꯦꯝꯒꯤ ꯑꯣꯏꯅ ꯑꯗꯨꯝ ꯇꯧꯅꯩ ꯀꯣ꯫ ꯑꯗꯣ ꯑꯇꯩ ꯑꯇꯩ ꯆꯥꯎꯈꯠꯄ ꯂꯩꯕꯥꯛꯁꯤꯡꯗ ꯇꯧꯕꯒ ꯑꯩꯈꯣꯏ ꯁ꯭ꯋꯥꯏꯒ ꯌꯥꯝ ꯈꯦꯠꯅꯩ꯫ ꯃꯤꯒꯤꯗꯤ ꯑꯁꯥꯝꯗꯒ ꯇꯧꯔꯤꯕ ꯃꯌꯥꯝꯁꯤꯗꯤꯕꯀꯣ, ꯃꯥꯒꯤ ꯆꯥꯎꯈꯠ ꯊꯧꯔꯥꯡꯒꯤ ꯊꯕꯛꯁꯤ ꯑꯄꯤꯕ ꯃꯇꯝꯒꯤ ꯃꯅꯨꯡꯗ ꯂꯣꯏꯅꯕ ꯍꯣꯠꯅꯩ꯫ ꯑꯩꯈꯣꯏ ꯁ꯭ꯋꯥꯏꯒꯤꯅ ꯎꯠꯂꯩ ꯄꯥꯠꯂꯩ ꯑꯗꯨꯝ ꯇꯧꯅꯩ꯫ ꯑꯗꯨꯒ then ꯃꯌꯥꯝ ꯑꯃ ꯍꯥꯏꯖꯤꯟꯒꯅꯤ, ꯂꯩꯄꯥꯛꯀꯤ ꯂꯣ ꯑꯦꯟ ꯑꯣꯔꯗꯔ ꯐꯤꯕꯝꯅꯤ ꯑꯃꯅꯤ ꯍꯥꯏꯖꯤꯜꯂꯒ ꯑꯗꯨꯃꯥꯏꯅ ꯇꯧꯔꯒ ꯑꯗꯨꯝ ꯂꯩ꯫ ꯂꯩꯄꯥꯛꯀꯤ ꯂꯣ ꯑꯦꯟ ꯑꯣꯔꯗꯔ ꯐꯤꯕꯝꯅ ꯃꯔꯝ ꯑꯣꯏꯔꯒ ꯐꯦꯜ ꯑꯣꯏꯅꯤ ꯍꯥꯏ ꯇꯥꯔꯒꯗꯤ ꯀꯩꯗꯧꯅ ꯃꯥꯅ ꯇꯦꯟꯗꯔ ꯊꯥꯗꯕꯤꯔꯨꯅꯣ? ꯀꯩꯗꯧꯅ ꯊꯕꯛ ꯇꯧꯕꯤꯔꯨꯅꯣꯕ? ꯑꯉꯝꯕ ꯃꯥꯏ ꯇꯧꯖꯈꯤꯅꯤ꯫ ꯁꯤ ꯄꯣꯠꯁꯨ ꯑꯩꯈꯣꯏ ꯍꯥꯏꯅꯗ ꯌꯥꯗꯦꯕꯀꯣ꯫ ꯑꯗꯨꯅ ꯃꯇꯝꯗꯗꯤ ꯃꯅꯤꯄꯨꯔꯁꯦ ꯑꯩꯈꯣꯏꯒꯤ ꯊꯕꯛ ꯐꯪꯗꯕ ꯅꯍꯥ ꯃꯌꯥꯝꯅ ꯑꯩꯈꯣꯏꯒꯤ ꯀꯟꯇ꯭ꯔꯦꯛ ꯃꯆꯥ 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 ꯂꯧꯔꯒ ꯊꯕꯛ ꯇꯧꯔꯝꯃꯤ ꯀꯣ꯫ ꯑꯗꯨꯒꯤ ꯁꯤꯁꯇꯦꯝꯗꯣ ꯍꯧꯖꯤꯛꯇꯤ ꯃꯨꯠꯈ꯭ꯔꯦ ꯂꯣꯏꯅꯃꯛ꯫ ꯑꯍꯜ ꯂꯃꯟ ꯃꯌꯥꯝ ꯑꯃ ꯍꯧꯈ꯭ꯔꯕꯅꯤꯀꯣ꯫ ꯃꯆꯥ ꯃꯁꯨ ꯊꯥꯛꯄ ꯑꯃ ꯇꯧꯕ ꯃꯌꯥꯝ ꯑꯃ ꯑꯗꯨꯃꯥꯏꯅ ꯇꯧꯔꯝꯃꯤꯅꯦ, ꯁꯤꯟꯐꯝ ꯑꯃ ꯑꯣꯏꯔꯝꯃꯤꯅꯦꯕꯀꯣ꯫ ꯑꯗꯣ ꯍꯧꯖꯤꯛꯇꯤ ꯑꯩꯈꯣꯏꯒꯤ ꯀꯝꯄꯅꯤ ꯍꯥꯏꯇꯥꯔꯦ, ꯁꯦꯟꯖꯥꯎ ꯄꯥꯏꯕ ꯃꯌꯥꯝꯁꯤꯅ ꯂꯣꯏꯅꯃꯛ ꯃꯥꯅ ꯊꯤꯀꯥꯁꯤꯡꯁꯤ ꯇꯧꯔꯛꯀꯅꯤ꯫ ꯑꯗ ꯁꯦꯟꯖꯥꯎ ꯄꯥꯏꯕ ꯃꯌꯥꯝꯅ ꯂꯣꯏꯅ ꯄꯥꯏꯅꯤ, ꯅꯠꯇ꯭ꯔꯥ? ꯑꯗꯨꯒ then ꯑꯩꯈꯣꯏꯒꯤ ꯃꯤꯌꯥꯝꯒꯤ ꯊꯕꯛ ꯇꯧꯕꯒꯤ ꯃꯍꯨꯠꯇ ꯏ ꯆꯨꯞꯄ ꯑꯣꯏꯅ ꯇꯧꯋꯤ, ꯁꯤꯃ ꯑꯩꯈꯣꯏ ꯂꯣꯏ ꯈꯪꯉꯤ꯫ ꯑꯗꯨꯅ ꯃꯁꯤꯒꯤ ꯁꯤꯁꯇꯦꯝꯁꯦ ꯃꯅꯤꯄꯨꯔꯗ ꯇꯧꯔꯛꯏꯁꯤ ꯉꯁꯥꯏ ꯍꯥꯏꯕꯤꯗꯨꯅꯤ, ꯀꯅꯥꯅ ꯁꯨꯝ ꯊꯣꯛꯀꯗꯣꯏꯅꯣ ꯁꯤꯅꯤꯗ꯫ ꯉꯁꯥꯏꯒꯤ ꯑꯃꯥꯡꯕꯁꯤꯗ ꯑꯩꯈꯣꯏꯒꯤ ꯂꯣ ꯃꯦꯀꯔꯁꯤꯡꯁꯨ ꯑꯃꯥꯡꯕ ꯌꯥꯎꯁꯜꯂꯛꯑꯦ, ꯅꯠꯇ꯭ꯔꯥ? ꯕ꯭ꯌꯨꯔꯣꯀ꯭ꯔꯦꯠꯁꯨ ꯑꯃꯥꯡꯕ ꯌꯥꯎꯁꯜꯂꯛꯑꯦ, ꯅꯠꯇ꯭ꯔꯥ? ꯑꯗꯨꯗꯤ ꯑꯩꯈꯣꯏ ꯄꯨꯝꯅꯃꯛꯀꯤ ꯃꯄꯨꯗꯤ ꯃꯤꯌꯥꯝꯁꯤꯅꯦꯕ, ꯅꯠꯇ꯭ꯔꯥ? ꯑꯩꯈꯣꯏ ꯗꯤꯃꯣꯀ꯭ꯔꯦꯁꯤꯗꯗꯤ ꯃꯤꯌꯥꯝꯅ ꯃꯄꯨꯅꯤꯗꯅ, ꯃꯄꯨ ꯑꯩꯈꯣꯏꯅ ꯋꯥꯈꯜ ꯈꯟꯕ ꯃꯇꯝ ꯑꯣꯏ꯫ ꯑꯃꯥꯡꯕ ꯃꯤ ꯊꯥꯒꯠꯄꯁꯤꯃ ꯌꯥꯗ꯭ꯔꯦ꯫ ꯑꯗꯨꯒ then ꯑꯃꯥꯡꯕ ꯃꯤꯗꯨꯅ ꯑꯩꯈꯣꯏꯅ ꯑꯃꯥꯡꯕ ꯑꯣꯏꯔꯨꯔꯦ ꯍꯧꯖꯤꯛ, ꯅꯠꯇ꯭ꯔꯥ? ꯑꯃꯥꯡꯕ ꯑꯩꯈꯣꯏꯁꯦ ꯑꯝꯇ ꯍꯥꯟꯅ ꯁꯦꯡꯕ ꯑꯃ ꯆꯪꯉꯦꯕꯀꯣ, ꯋꯥꯈꯜ ꯈꯟꯕ ꯑꯃ ꯆꯪꯉꯦ꯫ ꯁꯤꯒꯤ ꯃꯤꯁꯦ ꯊꯥꯒꯠꯂꯒꯗꯤ ꯑꯩꯈꯣꯏꯒꯤ ꯃꯤꯌꯥꯝꯒꯤ ꯑꯣꯏꯅ ꯐꯅꯤ, ꯂꯩꯕꯥꯛꯀꯤ ꯑꯣꯏꯅ ꯐꯅꯤꯅ ꯈꯟꯕꯔꯣꯝꯗ ꯊꯕꯛ ꯇꯧꯍꯟꯅꯤꯡꯉꯦꯕꯀꯣ꯫ ꯑꯩꯈꯣꯏ ꯏꯂꯦꯛꯁꯟ ꯃꯇꯝ ꯂꯥꯛꯑꯀꯥꯟꯗ ꯑꯩꯈꯣꯏꯒꯤ ꯆꯥꯕ ꯊꯛꯄ ꯐꯪꯉꯅꯤ, ꯐ꯭ꯔꯤꯗ ꯌꯥꯝ ꯆꯥꯔꯅꯤꯅ ꯈꯟꯕ ꯃꯤꯒꯤ ꯃꯁꯤꯡ ꯍꯦꯛ ꯌꯥꯝꯃꯛꯑꯕ ꯀꯣ꯫ ꯑꯗꯒꯤꯗꯤ ꯀꯦꯟꯗꯤꯗꯦꯠꯀꯤ ꯃꯌꯨꯝꯗ ꯁꯦꯟ ꯅꯤꯕꯁꯤ ꯌꯥꯝ ꯇꯣꯏꯅ ꯆꯠꯈꯠꯂꯛꯑꯕ ꯀꯣ꯫ ꯑꯗꯒꯤꯗꯤ ꯃꯤꯁꯤ ꯁꯦꯟꯁꯤꯅ ꯄꯤꯔꯒ ꯂꯩꯅꯦꯅ ꯈꯪꯒꯠꯂꯛꯄ ꯄꯣꯂꯤꯇꯤꯁꯤꯌꯥꯟ ꯃꯌꯥꯝ ꯌꯥꯎꯔꯛꯑꯕ꯫ ꯑꯗꯨꯒꯗꯤ ꯂꯩꯕꯥꯛꯁꯤ ꯑꯗꯨꯝ ꯃꯥꯡꯒꯅꯤ꯫ ꯑꯩꯈꯣꯏ ꯃꯅꯤꯄꯨꯔ ꯇꯧꯔꯤꯁꯦ ꯑꯗꯨꯅꯦꯕꯀꯣ꯫ ꯑꯗꯨꯅ ꯑꯍꯥꯟꯕꯗ ꯑꯩꯈꯣꯏꯅ ꯑꯩꯈꯣꯏꯒꯤ ꯂꯤꯗꯔ ꯈꯟꯕꯒꯤ ꯍꯩꯕꯁꯦ ꯇꯉꯥꯏ ꯐꯗꯦ꯫ ꯃꯁꯤ ꯃꯤꯒꯤ ꯁ꯭ꯇꯦꯠꯇꯗꯤ ꯉꯝꯃꯤ, ꯑꯩꯈꯣꯏꯅ ꯉꯝꯗꯦ꯫ ꯑꯗꯨꯒꯤ ꯄ꯭ꯔꯣꯕ꯭ꯂꯦꯝ ꯑꯃ ꯂꯩ꯫ ꯑꯗꯣ ꯑꯩ ꯑꯇꯣꯞꯄ ꯁꯤꯗꯗꯤ ꯆꯠꯂꯔꯣꯏꯕꯀꯣ꯫ ꯑꯩ ꯁꯤꯗ ꯍꯥꯏꯔꯒꯦ꯫ ꯑꯇꯣꯞꯄ ꯑꯩ ꯂꯥꯏꯟ ꯑꯃꯈꯛꯇꯪ ꯑꯩ ꯂꯥꯛꯆꯔꯝꯒꯦꯀꯣ꯫ ꯍꯧꯖꯤꯛ ꯂꯩꯕꯥꯛꯁꯤꯗ ꯑꯋꯥꯕ ꯑꯃ ꯃꯥꯌꯣꯛꯅꯩ꯫ ꯏꯁꯤꯡ ꯏꯆꯥꯎ ꯑꯁꯤꯗꯒꯤ ꯍꯦꯟꯅ ꯋꯥꯕꯁꯤ ꯂꯩꯇꯦ꯫ ꯌꯥꯝ ꯋꯥꯈ꯭ꯔꯖꯥꯠꯅꯤꯀꯣ꯫ ꯋꯥꯕꯁꯤꯅ ꯃꯔꯝ ꯑꯣꯏꯔꯒ ꯑꯋꯥꯕ ꯇꯥꯔꯕ ꯃꯤꯌꯥꯝꯁꯤ ꯑꯍꯥꯟꯕꯗ ꯔꯦꯁꯀ꯭ꯌꯨ ꯑꯣꯄꯔꯦꯁꯟ ꯑꯃ ꯃꯊꯧ ꯇꯥꯏ꯫ ꯔꯦꯁꯀ꯭ꯌꯨꯁꯤ ꯐꯅ ꯌꯥꯝꯅ ꯇꯧꯏ꯫ ꯉꯔꯥꯡ ꯅꯍꯥꯟꯁꯤ ꯑꯩꯈꯣꯏꯅ ꯁꯣꯁꯦꯜ ꯃꯦꯗꯤꯌꯥꯗ ꯎꯕ, then physically ꯎꯕ ꯃꯌꯥꯝꯁꯨ ꯌꯥꯎꯏꯀꯣ꯫ ꯖꯦꯅꯤꯝꯁꯇꯒꯤꯒ ꯉꯁꯥꯏꯒꯤ ꯑꯔꯥꯝꯕꯥꯏ ꯇꯦꯡꯒꯣꯜ, ꯑꯗꯒꯤ then ꯑꯩꯈꯣꯏ ꯁ꯭ꯇꯦꯠꯀꯤ ꯃꯦꯁꯤꯅꯔꯤꯁꯨ ꯑꯗꯨꯝ ꯌꯥꯎꯗꯕꯗꯤ ꯅꯠꯇꯦ, ꯌꯥꯎꯏꯀꯣ꯫ ꯃꯣꯏ ꯃꯌꯥꯝꯅ ꯑꯌꯥꯝꯕꯗꯤ ꯑꯔꯥꯝꯕꯥꯏ ꯇꯦꯡꯒꯣꯜꯒꯤ ꯏꯆꯤꯜ ꯏꯅꯥꯎ ꯃꯌꯥꯝꯁꯤꯅ ꯃꯣꯏꯅ ꯇꯧꯕ ꯃꯣꯏꯒꯤ ꯀꯩꯅꯣꯁꯤ ꯌꯥꯝꯅ ꯀꯜꯂꯤ꯫ ꯑꯗꯨꯅ then ꯃꯣꯏꯃꯛꯁꯤ ꯂꯩꯔꯝꯗ꯭ꯔꯒꯗꯤ ꯍꯟꯗꯛꯁꯦ ꯀꯃꯥꯏꯅ ꯇꯧꯗꯣꯏꯅꯣ ꯈꯟꯕ ꯌꯥꯎꯔꯛꯑꯦꯕꯀꯣ꯫ ꯒꯚꯔꯟꯃꯦꯟꯠꯀꯤ ꯀꯩꯅꯣꯁꯤ ꯏꯎ ꯎꯗꯕ ꯄꯣꯠ ꯑꯃ ꯎꯏꯌꯦꯕꯀꯣ꯫ ꯁꯤꯃ ꯂꯩ꯫ Then ꯍꯧꯖꯤꯛ ꯔꯦꯁꯀ꯭ꯌꯨ ꯑꯣꯄꯔꯦꯁꯟꯁꯤ, ꯏꯁꯤꯡ ꯀꯥꯏꯕ ꯑꯁꯤ ꯃꯐꯝ ꯈꯔ ꯈꯛ ꯀꯥꯏꯕꯒꯤ ꯋꯥꯅꯤ꯫ ꯑꯗꯨꯒ ꯌꯥꯝ ꯄꯥꯛ ꯆꯥꯎꯅ ꯃꯥꯡ ꯇꯥꯛꯄ ꯑꯃ ꯇꯧꯕ ꯑꯃ ꯇꯧꯕꯗꯨꯗꯤ ꯑꯗꯨꯅ ꯇꯣꯉꯥꯟꯕ ꯑꯃꯅꯤ꯫ ꯑꯗꯨꯒ ꯔꯦꯁꯀ꯭ꯌꯨꯒꯤꯗꯨꯗꯤ ꯈꯔ ꯇꯞꯄ ꯃꯇꯝ ꯑꯩ ꯇꯞꯊꯔꯛꯑꯅꯦꯅ ꯈꯜꯂꯦ꯫ ꯑꯗꯣ ꯍꯧꯖꯤꯛ ꯂꯥꯛꯑꯀꯥꯟꯗ ꯑꯩꯈꯣꯏꯒꯤ ꯔꯤꯂꯤꯐ ꯃꯦꯇꯔꯤꯌꯦꯜꯁꯦ ꯀꯔꯤ ꯀꯔꯤ ꯃꯤꯌꯥꯝꯗ ꯐꯪꯍꯜꯂꯝꯒꯦ? ꯁꯤꯅꯤꯀꯣ꯫ ꯏꯁꯤꯡ ꯄꯤꯔꯤꯕ꯭ꯔꯥ? ꯆꯥꯅꯕ ꯀꯔꯤ ꯀꯔꯤ ꯄꯤꯔꯤ? ꯅꯨꯡꯗꯥꯡꯒꯤ ꯆꯔꯥꯅ ꯀꯔꯤ ꯄꯤꯔꯦ? ꯑꯗꯒꯤꯗꯤ ꯍꯌꯦꯡ ꯑꯌꯨꯛꯀꯤꯅ ꯀꯔꯤ ꯄꯤꯗꯧꯔꯤ? ꯁꯤ ꯔꯤꯂꯤꯐꯁꯤ ꯌꯥꯝ ꯃꯊꯧ ꯇꯥꯏꯀꯣ꯫ ꯃꯔꯨꯑꯣꯏꯅ ꯏꯁꯤꯡꯁꯦ, ꯊꯛꯅꯕ ꯏꯁꯤꯡꯁꯦ ꯀꯃꯥꯏꯅ ꯄꯤꯔꯤꯒꯦ ꯁꯤꯅꯤ꯫ ꯄꯦꯀꯦꯖ ꯗ꯭ꯔꯤꯡꯀꯤꯡ ꯋꯥꯇꯔ ꯃꯌꯥꯝ ꯑꯃ ꯃꯊꯧ ꯇꯥꯏ꯫ ꯃꯊꯧ ꯇꯥꯕꯁꯤ ꯃꯅꯤꯄꯨꯔ ꯒꯚꯔꯟꯃꯦꯟꯠꯅ ꯀꯌꯥꯝ ꯌꯥꯝꯅ ꯄꯤꯔꯒꯦ, ꯀꯅꯥꯗ ꯑꯣꯔꯗꯔ ꯇꯧꯒꯦ, ꯀꯅꯥ ꯀꯅꯥꯅ ꯁꯤꯟꯅꯒꯦ, ꯑꯗꯨꯒ ꯀꯅꯥ ꯀꯅꯥꯅ ꯌꯧꯍꯟꯒꯦꯁꯦ, ꯃꯁꯤ ꯑꯣꯄꯟ ꯑꯣꯏꯕꯒꯤ ꯇꯉꯥꯏ ꯐꯗꯕ ꯑꯃ ꯂꯩ꯫ ꯁꯤꯃꯀꯣ, ꯃꯔꯝꯗꯤ ꯀꯩꯅꯣ ꯀꯥꯏꯗ ꯑꯩꯈꯣꯏꯅ ꯉꯁꯤ ꯍꯪꯖꯔꯛꯏꯁꯦ ꯃꯤꯌꯥꯝꯒꯤ ꯑꯋꯥꯕꯗꯨ ꯀꯣꯛꯅꯕꯒꯤꯗꯃꯛꯇ ꯒꯚꯔꯟꯃꯦꯟꯠꯇ ꯍꯥꯏꯕꯅꯤ꯫ ꯃꯔꯝꯗꯤ ꯒꯚꯔꯟꯃꯦꯟꯠ ꯑꯁꯤ ꯀꯩꯅꯣ, ꯃꯤꯌꯥꯝꯒꯤ ꯋꯦꯜꯐꯤꯌꯥꯔꯒꯤꯗꯃꯛꯇ ꯂꯩꯕꯅꯤꯅ ꯒꯚꯔꯟꯃꯦꯟꯠꯇ ꯍꯥꯏꯔꯤꯅꯦꯕꯀꯣ꯫ ꯃꯔꯥꯜ ꯁꯤꯕ ꯅꯠꯇꯦꯕ ꯑꯩꯈꯣꯏꯁꯦꯀꯣ꯫ ꯑꯗꯨꯅ then ꯏꯁꯤꯡꯁꯤ ꯅꯨꯃꯤꯠ ꯀꯌꯥꯅꯤ ꯐꯪꯍꯟꯗꯣꯏꯅꯣ? Then ꯑꯗꯒꯤꯗꯤ ꯍꯧꯖꯤꯛ ꯁꯤ ꯂꯣꯏꯔꯦ, ꯆꯥꯅ ꯊꯛꯅꯕ ꯄꯣꯠꯂꯝ ꯀꯔꯤ ꯀꯔꯤ ꯐꯪꯉꯦ? ꯅꯍꯥꯟꯋꯥꯏꯗꯤ ꯏꯁꯤꯡ ꯍꯦꯛ ꯀꯥꯏꯕꯒ ꯑꯗꯨꯝ ꯆꯦꯡ ꯆꯥꯛꯁꯤ ꯌꯦꯟꯅꯔꯝꯃꯤ, ꯍꯋꯥꯏ ꯌꯦꯟꯅꯔꯝꯃꯤ, ꯅꯠꯇ꯭ꯔꯥ? ꯊꯨꯝ ꯃꯣꯔꯣꯛ ꯌꯦꯜꯂꯝꯃꯤ꯫ ꯑꯗ ꯚꯣꯠ ꯃꯌꯥ ꯑꯣꯏꯔꯗꯤ MLAꯁꯨ ꯌꯦꯟꯒꯗꯕ꯫ ꯍꯧꯖꯤꯛꯇꯤ ꯚꯣꯠ ꯃꯌꯥꯁꯨ ꯅꯠꯇꯕꯅꯤꯅ MLAꯗꯤ ꯌꯦꯜꯂꯣꯏꯗꯣ, ꯅꯠꯇ꯭ꯔꯥ? ꯑꯗꯨꯅ ꯉꯁꯥꯏ ꯃꯔꯤ ꯂꯩꯅꯕ ꯗꯤꯁꯇ꯭ꯔꯤꯛ ꯃꯦꯖꯤꯁꯇ꯭ꯔꯦꯠ, ꯑꯩꯈꯣꯏ ꯗꯦꯄꯨꯇꯤ ꯀꯃꯤꯁꯅꯔꯁꯤꯡꯁꯤꯅ ꯒꯚꯔꯟꯃꯦꯟꯠꯀꯤ ꯂꯦꯚꯦꯜꯗꯒꯤ ꯌꯦꯟꯕꯁꯦ ꯃꯇꯝ ꯑꯁꯨꯛ ꯌꯥꯝ ꯊꯦꯡꯊꯔꯤꯁꯦ ꯀꯔꯤꯒꯤꯅꯣ ꯍꯥꯏꯕ ꯄꯣꯠ ꯑꯃ ꯂꯥꯛꯏ꯫ ꯌꯥꯝ ꯊꯨꯅ ꯃꯁꯤ ꯃꯤꯌꯥꯝꯗ ꯌꯧꯍꯟꯕꯒꯤ ꯇꯉꯥꯏ ꯐꯗꯕ ꯂꯩ꯫ ꯊꯨꯅ ꯌꯧꯍꯟꯕꯤꯌꯨ, ꯏꯁꯤꯡ ꯐꯪꯍꯟꯕꯤꯌꯨ, ꯆꯥꯅ ꯊꯛꯅꯕ ꯄꯣꯠꯂꯝꯁꯤꯡ ꯐꯪꯍꯟꯕꯤꯌꯨ꯫ ꯁꯤꯃ꯫ ꯑꯗꯨꯒꯤ ꯃꯊꯪꯗ ꯑꯩꯈꯣꯏꯒꯤ ꯍꯦꯜꯊ ꯑꯦꯟ ꯍꯥꯏꯖꯤꯟ ꯀꯣ, ꯍꯦꯜꯊꯁꯤꯃ ꯃꯌꯥꯝ ꯌꯥꯝ ꯆꯦꯛꯁꯤꯟꯅꯤꯡꯉꯥꯏ ꯑꯣꯏ꯫ ꯏꯁꯤꯡ ꯆꯥꯎꯈ꯭ꯔꯕ ꯃꯐꯝꯗ ꯍꯟꯊꯔꯛꯑꯒꯁꯨ ꯆꯣꯠ ꯆꯣꯠ ꯂꯥꯎꯔꯅꯤ꯫ Then ꯑꯗꯒꯤ ꯂꯩꯅꯤꯟ ꯍꯥꯏꯁꯤꯅꯤꯀꯣ ꯑꯩꯈꯣꯏꯅ, ꯂꯩꯅꯤꯟ ꯀꯥꯔꯅꯤ꯫ ꯑꯗꯨꯅ ꯂꯣꯛ ꯈꯨꯂꯥꯏ, ꯂꯣꯛ ꯂꯥꯏꯍꯧꯒꯤ ꯑꯅꯥꯕ ꯃꯌꯥꯝ ꯑꯃ ꯂꯩꯅꯤ꯫ ꯑꯗꯨꯒ ꯏꯟꯗꯤꯌꯥꯁꯤ ꯍꯧꯖꯤꯛꯁꯤ ꯀꯣꯚꯤꯗ-19ꯒꯤ ꯂꯥꯏꯆꯠꯁꯤ ꯈꯔ ꯈꯔ ꯋꯥꯡꯈꯠꯂꯛꯄꯅꯤꯅ, ꯀꯤꯅꯤꯡꯉꯥꯏ ꯑꯣꯏꯕ ꯃꯇꯝꯅꯤꯅ, ꯀꯣꯚꯤꯗꯂꯁꯨ ꯈꯪꯗ, ꯑꯃꯁꯨ ꯈꯪꯗ ꯇꯧꯕ ꯑꯃ ꯂꯩꯅꯤ꯫ ꯑꯗꯨꯒ ꯃꯔꯨꯑꯣꯏꯅ ꯌꯥꯝ ꯁꯣꯛꯏꯁꯦ ꯑꯉꯥꯡ ꯃꯆꯥ ꯃꯆꯥꯁꯤꯡꯗꯗꯤ ꯃꯁꯤ ꯌꯥꯝ ꯗꯦꯟꯖꯔ ꯑꯣꯏꯌꯦꯕꯀꯣ꯫ ꯑꯗꯨꯅ ꯑꯗꯨꯒꯨꯝꯕ ꯑꯩꯈꯣꯏ ꯂꯩꯅꯤꯟ ꯀꯥꯕ ꯍꯥꯏꯇꯥꯔꯦꯀꯣ, ꯏꯁꯤꯡꯁꯤꯅ ꯊꯨꯝꯈ꯭ꯔꯀꯥꯟꯗ ꯆꯣꯠ ꯆꯣꯠ ꯂꯥꯎꯕ ꯃꯐꯝꯁꯤꯡꯁꯤꯗ ꯀꯔꯤ ꯀꯔꯤ ꯇꯧꯕ ꯌꯥꯒꯦ, ꯏꯃꯨꯡ ꯃꯅꯨꯡꯒꯤ ꯑꯣꯏꯅ ꯀꯔꯤ ꯀꯔꯤ ꯉꯥꯛꯊꯣꯛꯄ ꯌꯥꯒꯦ ꯑꯁꯤ ꯒꯚꯔꯟꯃꯦꯟꯠꯀꯤ ꯑꯈꯪ ꯑꯍꯩ ꯃꯌꯥꯝꯒꯤ ꯍꯣꯠꯅꯕꯒꯤ ꯇꯉꯥꯏ ꯐꯗꯕ ꯂꯩ, ꯑꯦꯋꯥꯔꯅꯦꯁ ꯄꯤꯕꯒꯤ ꯇꯉꯥꯏ ꯐꯗꯕ ꯑꯩ ꯂꯩꯕ꯭ꯔꯥ ꯍꯥꯏꯅ ꯈꯜꯂꯦꯕꯀꯣ꯫ Then ꯁꯤ ꯂꯣꯏꯔꯦ꯫ ꯂꯣꯏꯔꯀꯥꯟꯗ ꯑꯩꯈꯣꯏ ꯈꯪꯉꯤ, ꯃꯅꯤꯄꯨꯔꯗ ꯏꯆꯥꯎ ꯊꯣꯛꯏꯕꯁꯤꯒꯤ ꯃꯔꯨꯑꯣꯏꯕ ꯃꯔꯝ ꯃꯌꯥꯝ ꯑꯃ ꯍꯥꯏꯕꯤꯔꯦꯀꯣ꯫ ꯁꯤꯗꯒꯤ ꯈ꯭ꯋꯥꯏꯗꯒꯤ ꯃꯔꯨꯑꯣꯏꯕ ꯃꯔꯝ ꯑꯃꯁꯨ ꯋꯥꯠꯂꯤꯕ꯫ ꯀꯔꯤꯅꯣ ꯍꯥꯏꯔꯀꯥꯟꯗ, ꯑꯩꯈꯣꯏꯒꯤ ꯏꯔꯝ ꯈꯣꯡꯂꯝ ꯃꯌꯥꯝ ꯂꯩꯔꯤꯁꯤꯡꯁꯦ, ꯏꯔꯝ ꯈꯣꯡꯂꯝ ꯂꯩꯔꯤꯁꯤꯡꯁꯦ ꯌꯥꯝ ꯀꯥꯟꯅꯈ꯭ꯔꯖꯥꯠꯅꯤ꯫ ꯑꯩꯈꯣꯏꯅ ꯃꯐꯝ ꯑꯃꯗ ꯏꯁꯤꯡ ꯀꯥꯏꯔꯦ, ꯏꯁꯤꯡ ꯆꯥꯎꯔꯦ, ꯀꯔꯤꯝ ꯀꯥꯏꯗꯦꯀꯣ, ꯆꯥꯎꯔꯦ꯫ ꯃꯔꯝꯗꯤ ꯇꯥꯔꯛꯏꯕ ꯅꯣꯡꯒꯤ ꯚꯣꯂꯨꯝꯗꯨꯒꯤ ꯃꯈꯥ ꯄꯣꯟꯒꯅꯤ꯫ ꯑꯩꯈꯣꯏꯅ ꯁꯨꯡꯊꯣꯛ ꯊꯣꯛꯂꯣꯏ ꯍꯥꯏ ꯌꯥꯄꯣꯟꯇꯦꯕꯀꯣ, ꯑꯗꯨꯝ ꯆꯥꯎꯅꯤ꯫ ꯏꯝꯐꯥꯜ ꯃꯅꯨꯡ ꯏꯁꯤꯡ ꯊꯨꯝꯕ ꯌꯥꯏ, ꯑꯃ ꯊꯨꯝꯕ ꯌꯥꯏ꯫ ꯇꯧꯕꯇꯗꯤ ꯃꯁꯤ ꯊꯨꯝꯃꯤꯁꯦ ꯃꯨꯝꯕꯥꯏꯗꯁꯨ ꯑꯗꯨꯝ ꯊꯨꯝꯃꯤ, ꯗꯦꯜꯂꯤꯗꯁꯨ ꯑꯗꯨꯝ ꯊꯨꯝꯃꯤ꯫ ꯑꯗꯨꯒ ꯑꯩꯈꯣꯏꯅ ꯌꯦꯡꯗꯣꯏꯗꯤ ꯀꯩꯅꯣ ꯍꯥꯏꯔꯀꯥꯟꯗ, ꯃꯨꯝꯕꯥꯏꯗꯅ ꯄꯨꯡ ꯀꯌꯥꯒꯤ ꯃꯅꯨꯡꯗ, ꯃꯤꯅꯤꯠ ꯀꯌꯥꯒꯤ ꯃꯅꯨꯡꯗ ꯉꯁꯥꯏꯒꯤ ꯐ꯭ꯂꯥꯁ ꯐ꯭ꯂꯗ ꯊꯣꯛꯏꯕꯗꯣ ꯍꯟꯊꯈꯤꯒꯦ ꯁꯤꯅꯦꯕ꯫ ꯍꯥꯏꯕꯗꯤ ꯃꯥꯒꯤ ꯏꯔꯝ ꯈꯣꯡꯂꯝ ꯃꯌꯥꯝꯗꯣ ꯂꯣꯏ ꯐꯕꯅꯤꯅ ꯄꯨꯡꯈꯥꯏ ꯐꯥꯅ ꯇꯨꯡꯗꯦ, ꯅꯠꯇ꯭ꯔꯥ? ꯑꯩꯈꯣꯏ ꯁꯤꯗ ꯅꯨꯃꯤꯠ 3ꯅꯤ ꯇꯨꯡꯉꯗꯤ ꯀꯃꯥꯏꯅ ꯇꯧꯅꯤ? ꯆꯨꯝꯗ꯭ꯔꯥ? ꯁꯤꯒꯨꯝꯕ ꯃꯌꯥꯝꯁꯦ ꯀꯩꯅꯣ ꯌꯦꯡꯉꯀꯥꯟꯗ ꯏꯔꯝ ꯈꯣꯡꯂꯝ ꯃꯌꯥꯝ ꯑꯃ ꯂꯣꯏꯅ ꯐꯨꯟꯖꯜꯂꯤ꯫ ꯐꯨꯟꯖꯟꯕꯁꯤ ꯀꯅꯥꯅꯣ? ꯑꯍꯥꯟꯕꯗ ꯑꯩꯈꯣꯏꯅ ꯉꯁꯤ ꯁ꯭ꯋꯥꯏꯗ ꯁꯤꯖꯤꯟꯅꯔꯤꯕ ꯄꯦꯀꯦꯖ ꯗ꯭ꯔꯤꯡꯀꯤꯡ ꯋꯥꯇꯔ ꯑꯣꯏꯔꯤꯕ ꯑꯩꯈꯣꯏꯒꯤ ꯀꯩꯅꯣꯁꯦ, ꯕꯣꯇꯜꯁꯦ, ꯄ꯭ꯂꯥꯁꯇꯤꯛ ꯕꯣꯇꯜꯁꯦ ꯇꯨꯔꯦꯟꯗ ꯑꯝꯇ ꯌꯦꯡꯕꯤꯌꯨ ꯆꯠꯂꯒ꯫ ꯀꯣꯡꯕ ꯇꯨꯔꯦꯟꯗꯒ ꯇꯥꯎꯔꯤꯕ ꯃꯌꯥꯝꯗꯣ ꯑꯝꯇ ꯌꯦꯡꯕꯤꯌꯣꯕꯀꯣ꯫ ꯏꯝꯐꯥꯜ ꯇꯨꯔꯦꯟꯒꯤ ꯊꯣꯡ ꯃꯈꯣꯡꯗꯒ ꯑꯗ ꯃꯄꯩ ꯃꯄꯩ ꯄꯩꯔꯤꯕ ꯃꯌꯥꯝꯗꯣ ꯑꯀꯤꯕꯒꯤ ꯃꯁꯛꯅꯤ, ꯆꯤꯡꯒ ꯆꯞ ꯃꯥꯟꯅꯈ꯭ꯔꯦꯕꯀꯣ꯫ ꯃꯗꯨꯅ ꯇꯤꯟꯗꯣꯏꯁꯦ ꯀꯗꯥꯏꯗꯅꯣ? ꯀꯗꯥꯏꯗ ꯇꯥꯔꯨꯗꯣꯏꯅꯣ? ꯄꯥꯠꯇ, ꯑꯩꯈꯣꯏ ꯀꯩꯅꯣꯗ, ꯂꯣꯛꯇꯥꯛ ꯄꯥꯠꯇ ꯇꯥꯔꯦ, ꯂꯣꯛꯇꯥꯛ ꯄꯥꯠ ꯂꯣꯏꯗꯣꯏꯅꯦꯕ, ꯅꯠꯇ꯭ꯔꯥ? ꯁꯨꯃꯥꯏꯅ ꯇꯧꯗꯅ ꯁꯤꯒꯤ ꯑꯋꯥꯕ ꯃꯌꯥꯝ ꯑꯃ ꯂꯩꯔꯦ꯫ Then ꯑꯇꯣꯞꯄ ꯑꯃꯅ ꯑꯃꯨꯛ ꯀꯃꯥꯏꯅ ꯇꯧꯒꯦꯕꯨ, ꯑꯩꯈꯣꯏꯒꯤ ꯂꯅꯥꯏ ꯃꯤꯑꯣꯏꯁꯤꯡꯁꯦ, ꯑꯩꯈꯣꯏꯒꯤ ꯃꯤꯌꯥꯝꯁꯦ ꯌꯥꯝ ꯐꯠꯇꯦ ꯃꯤ꯫ ꯄꯨꯛꯆꯦꯜ ꯌꯥꯝ ꯁꯥꯊꯤꯅ ꯄꯤꯛꯈ꯭ꯔꯖꯥꯠꯅꯤꯀꯣ꯫ ꯃꯤꯒꯤ ꯊꯥꯏꯅꯒꯤ ꯑꯍꯜ ꯂꯃꯟꯒꯤ ꯍꯥꯛꯇꯛꯇ ꯂꯩꯔꯝꯕ ꯐꯨꯠ 10 ꯄꯥꯛꯄ ꯑꯗꯨꯒꯨꯝꯕ ꯃꯐꯝꯗꯣ ꯃꯣꯏꯅ ꯌꯨꯝ ꯁꯥꯖꯤꯜꯂꯛꯀꯅꯦꯕꯀꯣ, ꯈꯣꯠꯆꯜꯂꯛꯀꯅꯤ꯫ ꯍꯟꯗꯛꯀꯤ ꯃꯤꯔꯣꯜ ꯑꯃꯗꯅ ꯀꯃꯥꯏꯅ ꯇꯧꯅꯤ? ꯑꯩꯈꯣꯏꯒꯤ ꯎ ꯋꯥ ꯊꯥꯖꯤꯜꯂꯛꯀꯅꯤ꯫ ꯑꯗꯒꯤꯗꯤ ꯈꯔ ꯂꯩꯔꯒꯅ ꯑꯃꯨꯛ ꯀꯃꯥꯏꯅ ꯇꯧꯅꯤ? ꯑꯩꯈꯣꯏꯒꯤ ꯏꯟꯁꯥꯡ ꯅꯥꯄꯤ ꯑꯃꯨꯛ ꯊꯥꯖꯤꯟꯒꯅꯤ ꯀꯪꯉꯀꯥꯟꯗꯨꯗ꯫ ꯁꯨꯃꯥꯏꯅ ꯇꯧ, ꯁꯨꯃꯥꯏꯅ ꯇꯧ, ꯁꯨꯝ ꯈꯣꯠꯆꯤꯟ ꯈꯣꯝꯖꯤꯟ ꯇꯧꯀꯥꯟꯗꯗꯤ ꯍꯧꯖꯤꯛꯇꯤ ꯀꯩꯗꯧꯔꯦ? ꯏꯔꯝ ꯈꯣꯡꯂꯝ ꯂꯩꯁꯤꯜꯂꯛꯇ꯭ꯔꯦ꯫ ꯁꯤꯅꯦꯕꯀꯣ꯫ ꯑꯗꯨꯅ ꯑꯩꯈꯣꯏꯒꯤ ꯃꯤꯑꯣꯏ ꯃꯌꯥꯝ ꯍꯥꯏꯇꯥꯔꯦꯀꯣ, ꯃꯤꯌꯥꯝꯁꯤꯅ ꯉꯁꯥꯏꯒꯤ ꯃꯤꯒꯤ ꯂꯩꯐꯝ ꯊꯣꯛꯄ ꯗ꯭ꯔꯦꯟꯒꯤ ꯀꯩꯅꯣꯁꯤꯡꯁꯦ ꯐꯖꯅ ꯉꯥꯛꯄ ꯇꯧꯅꯕ ꯍꯣꯠꯅꯒꯗꯕꯅꯦꯕ꯫ ꯑꯗꯨꯒ ꯂꯣꯏꯅꯅ ꯒꯃꯦꯟꯁꯤꯅ ꯑꯗꯨꯒꯨꯝꯕ ꯂꯝ ꯈꯣꯞꯆꯟꯕ ꯃꯌꯥꯝꯅ ꯗ꯭ꯔꯦꯟ ꯃꯥꯡꯍꯜꯂꯤꯕ ꯃꯌꯥꯝꯁꯦ ꯃꯁꯤ ꯆꯞꯈꯥꯏꯒꯗꯕꯅꯦꯕꯀꯣ, ꯆꯞꯈꯥꯏꯒꯗꯕꯅꯤ꯫ ꯃꯁꯤ ꯊꯨꯒꯥꯏꯒꯗꯕꯅꯤ꯫ Then ꯑꯗꯨꯒꯤ ꯃꯊꯛꯇ ꯐꯥꯏꯟ ꯂꯧꯒꯗꯕꯅꯦꯕꯀꯣ, ꯑꯀꯟꯕ ꯐꯥꯏꯟ ꯂꯧꯒꯗꯕꯅꯤ꯫ ꯂꯣ ꯁꯦꯝꯕꯃꯛꯇꯤ ꯃꯣꯏ ꯉꯝꯃꯤꯗꯅ, ꯂꯣ ꯁꯦꯝꯕꯒꯤ ꯇꯉꯥꯏ ꯐꯗꯕꯗꯨ ꯂꯩꯌꯦꯕꯀꯣ꯫ ꯃꯁꯤꯃ ꯊꯕꯛ ꯈꯔ ꯇꯧꯍꯟꯅꯤꯡꯉꯤ꯫ ꯑꯗꯩ ꯑꯇꯣꯞꯄ ꯑꯃꯃꯨꯛ ꯒꯃꯦꯟꯀꯤꯁꯨꯅꯤꯀꯣ, ꯂꯝꯕꯤ ꯀꯣꯏꯂꯥꯁ ꯐꯖꯅ ꯊꯥꯅꯤ, ꯅꯠꯇ꯭ꯔꯥ? ꯊꯥꯅꯤ, ꯑꯗꯨꯒ ꯂꯝꯕꯤ ꯀꯣꯏꯂꯥꯁ ꯊꯥꯔꯤꯕꯗꯨꯒꯤ ꯗ꯭ꯔꯦꯟꯗꯤ ꯀꯥꯏ ꯇꯥꯗꯣꯏꯅꯣ? ꯗ꯭ꯔꯦꯟ ꯁꯦꯝꯗꯦ, ꯅꯠꯇ꯭ꯔꯥ? ꯑꯁꯦꯝꯕ ꯈꯔꯅ ꯀꯃꯥꯏꯅ ꯇꯧꯏ? ꯑꯩ ꯈ꯭ꯋꯥꯏꯗꯒꯤ ꯉꯛꯄꯁꯤ ꯊꯦꯡꯅꯩ ꯃꯅꯤꯄꯨꯔꯗꯀꯣ꯫ ꯗ꯭ꯔꯦꯟꯁꯤꯅꯅꯦ, ꯑꯩꯈꯣꯏꯒꯤ ꯂꯝꯕꯤꯗꯒꯤꯅꯦ ꯐꯨꯠ 3ꯒ ꯋꯥꯡꯈꯠꯂꯤ, ꯐꯨꯠ 2ꯒ ꯋꯥꯡꯈꯠꯂ ꯄꯨꯏꯌꯦꯕꯀꯣ꯫ ꯑꯗꯨ ꯑꯣꯏꯔꯒꯗꯤ ꯍꯌꯦꯡ ꯏꯁꯤꯡ ꯆꯥꯎꯔꯀꯥꯟꯗ ꯗ꯭ꯔꯦꯟꯗꯨꯗ ꯏꯁꯤꯡ ꯇꯥꯈꯤꯕꯩꯗꯤ ꯂꯥꯏꯔꯗꯅ, ꯉꯁꯥꯏꯒꯤ ꯂꯝꯕꯤ ꯑꯣꯏꯔꯤꯕ ꯅꯥꯟꯈ꯭ꯔꯕ ꯀꯣꯏꯂꯥꯁ ꯂꯝꯕꯤ ꯑꯣꯏꯔꯤꯗꯣ ꯇꯨꯔꯦꯟꯗꯧꯅ ꯏꯁꯤꯡ ꯆꯦꯜꯂꯦꯕ, ꯅꯠꯇ꯭ꯔꯥ? ꯗ꯭ꯔꯦꯟꯗꯨ ꯌꯥꯗ꯭ꯔꯦꯗꯅ꯫ ꯑꯗꯨꯅ ꯒꯚꯔꯟꯃꯦꯟꯠꯀꯤ ꯊꯧꯁꯤꯜꯁꯨ ꯁꯣꯏ, ꯌꯦꯡꯗꯦ꯫ ꯗ꯭ꯔꯦꯅꯦꯖ ꯁꯤꯁꯇꯦꯝ ꯍꯥꯏꯁꯦ ꯂꯝꯕꯤ ꯈꯨꯗꯤꯡꯃꯛꯀꯤ ꯊꯝꯒꯗꯕꯅꯤ, ꯅꯥꯛ ꯌꯦꯠ ꯂꯣꯏ ꯊꯝꯒꯗꯕꯅꯤ꯫ ꯑꯗꯨ ꯊꯝꯗꯅ ꯀꯣꯏꯂꯥꯁ ꯊꯥꯕ ꯀꯥꯟꯅꯗꯦꯕꯀꯣ꯫ ꯑꯩꯈꯣꯏ ꯈꯣꯡꯍꯥꯝ ꯄꯥꯠꯁꯣꯏꯁꯨ ꯆꯞ ꯃꯥꯟꯅꯩ, ꯊꯥꯗꯦ, ꯁꯦꯝꯗꯦ, ꯅꯠꯇ꯭ꯔꯥ? ꯁꯦꯝꯗꯦ ꯀꯩꯅꯣ ꯍꯥꯏꯀꯥꯟꯗ ꯂꯝꯕꯤꯗꯨꯗꯤ ꯀꯣꯏꯂꯥꯁꯇꯣ ꯉꯁꯤ ꯃꯟꯇ꯭ꯔꯤ ꯑꯃꯅ ꯑꯣꯔ ꯅꯠꯇ꯭ꯔꯒꯅ MLA ꯑꯃꯅ ꯊꯋꯥꯏ ꯌꯥꯎꯅ ꯀꯣꯏꯂꯥꯁ ꯊꯥꯔꯦ ꯍꯥꯏꯁꯦ ꯍꯔꯥꯎꯅꯤꯡꯉꯥꯏ ꯑꯣꯏꯗꯦꯕ꯫ ꯀꯨꯝ ꯑꯃ ꯐꯥꯅ ꯆꯠꯂꯣꯏꯕ꯫ ꯁꯤꯃ ꯑꯩꯈꯣꯏ ꯂꯩ꯫ ꯑꯗꯨꯅ ꯒꯚꯔꯟꯃꯦꯟꯠꯀꯤ ꯑꯁꯣꯏꯕꯁꯦ ꯁꯤꯃ ꯑꯩꯈꯣꯏꯅ ꯎꯃꯤꯟꯅꯕ ꯑꯃ ꯆꯪꯉꯤ꯫ ꯑꯗꯒꯤꯗꯤ ꯍꯧꯖꯤꯛ ꯀꯥꯂꯦꯟ ꯊꯥꯅꯤ ꯀꯣ, ꯗꯦꯡꯒꯤꯒꯤ ꯃꯇꯝꯅꯤ, ꯃꯦꯂꯦꯔꯤꯌꯥꯒꯤ ꯃꯇꯝꯅꯤ, ꯅꯠꯇ꯭ꯔꯥ? Then ꯑꯇꯣꯞ ꯑꯇꯣꯞꯄ ꯀꯥꯡꯅ ꯁꯟꯗꯣꯛꯄ ꯂꯥꯏꯅꯥ ꯃꯈꯜ ꯃꯈꯜ ꯃꯌꯥꯝ ꯑꯃ ꯂꯥꯛꯀꯅꯤ, ꯅꯠꯇ꯭ꯔꯥ? ꯀꯥꯡ ꯃꯔꯨꯝ ꯀꯣꯛꯂꯛꯀꯅꯤ, ꯏꯁꯤꯡ ꯇꯨꯡꯉꯕꯅꯤꯅ ꯏꯁꯤꯡ ꯆꯦꯜꯂꯔꯣꯏ, ꯅꯠꯇ꯭ꯔꯥ? ꯍꯧꯖꯤꯛ ꯈꯔ ꯑꯍꯥꯟꯕꯩ ꯈꯔ ꯆꯦꯟꯈ꯭ꯔꯗꯤ ꯆꯦꯜꯂꯔꯣꯏ, ꯇꯨꯡ ꯂꯩꯔ ꯊꯥ ꯑꯃ ꯂꯩꯍꯧꯗꯣꯏ ꯅꯠꯇ꯭ꯔꯣ? ꯑꯗꯨꯝ ꯂꯩꯔꯗꯕꯅꯤ꯫ ꯁꯤꯒꯤꯁꯤꯗ ꯀꯥꯡ ꯃꯔꯨꯝ ꯀꯣꯛꯂꯛꯑꯅꯤ꯫ ꯑꯗꯨ ꯑꯣꯏꯔꯒꯗꯤ ꯀꯥꯡꯅ ꯁꯟꯗꯣꯛꯄ ꯂꯥꯏꯅꯥꯁꯤꯡꯗꯒꯤ ꯉꯥꯛꯊꯣꯛꯅꯅꯕꯒꯤꯗꯃꯛꯇ ꯁ꯭ꯇꯦꯠꯀꯤ ꯃꯦꯂꯦꯔꯤꯌꯥ ꯗꯤꯄꯥꯔꯠꯃꯦꯟ ꯑꯣꯏꯒꯦꯔꯥ, ꯀꯔꯤ ꯑꯣꯏꯒꯦꯒꯦ, ꯀꯔꯤ ꯇꯧꯒꯗꯒꯦ? ꯁꯤꯅꯦꯕꯀꯣ꯫ ꯒꯚꯔꯟꯃꯦꯟꯠꯀꯤ ꯂꯩꯔꯤꯕ ꯃꯦꯁꯤꯅꯔꯤ ꯈꯛꯇꯨꯅ ꯉꯝ ꯌꯥꯄꯣꯟꯇꯦꯕꯀꯣ꯫ ꯃꯣꯏꯅ ꯉꯝꯗꯕ ꯌꯥꯏ꯫ ꯀ꯭ꯂꯕꯀ ꯄꯨꯟꯅ ꯊꯕꯛ ꯇꯧꯃꯤꯟꯅꯕ ꯌꯥꯏ, ꯃꯩꯔꯥ ꯄꯥꯏꯕꯤꯁꯤꯡꯒ ꯄꯨꯟꯅ ꯊꯕꯛ ꯇꯧꯃꯤꯟꯅꯕ ꯌꯥꯏ꯫ ꯌꯥꯏꯐꯅꯕꯅꯤ ꯃꯤꯌꯥꯝꯒꯤꯅꯤꯀꯣ꯫ ꯑꯗꯨꯒꯤ ꯄꯣꯠꯇꯨ, ꯊꯕꯛꯇꯨ ꯇꯧꯃꯤꯟꯅꯅꯕꯒꯤꯗꯃꯛꯇ ꯒꯚꯔꯟꯃꯦꯟꯠꯅ ꯃꯤꯌꯥꯝꯗ ꯑꯦꯋꯥꯔꯅꯦꯁ ꯄꯤꯕꯒꯤ ꯇꯉꯥꯏ ꯐꯗꯕ ꯃꯌꯥꯝ ꯑꯃ ꯂꯩꯌꯦꯕꯀꯣ꯫ ꯑꯗꯨ ꯇꯧꯍꯟꯅꯤꯡꯉꯤ꯫ Then ꯑꯇꯣꯞꯄ ꯑꯃꯅ ꯀꯝꯄꯦꯟꯁꯦꯁꯟ꯫ ꯀꯝꯄꯦꯟꯁꯦꯁꯟꯁꯤ ꯌꯥꯝ ꯃꯔꯨ ꯑꯣꯏꯀꯣ꯫ ꯀꯝꯄꯦꯟꯁꯦꯁꯟꯁꯤ ꯄꯜꯂꯀꯥꯟꯗ ꯀꯩꯅꯣꯝ ꯅꯤꯡꯁꯤꯡꯉꯛꯑꯦ꯫ ꯑꯩꯈꯣꯏꯒꯤ 2024ꯁꯦ, ꯃꯃꯥꯡ ꯆꯍꯤ ꯍꯥꯏꯇꯥꯔꯦꯀꯣ, ꯑꯆꯧꯕ ꯏꯁꯤꯡ ꯏꯆꯥꯎ ꯑꯃ ꯁꯤꯇꯤ ꯃꯅꯨꯡꯗ ꯊꯣꯛꯏ ꯀꯣ꯫ ꯌꯥꯝ ꯆꯥꯎꯊꯣꯛꯈ꯭ꯔꯖꯥꯠꯅꯤꯀꯣ꯫ ꯆꯤꯡꯃꯩꯔꯣꯡ ꯑꯁ꯭ꯋꯥꯏꯒꯁꯤ ꯑꯩꯈꯣꯏꯒꯤ ꯏꯁꯤꯡꯁꯦ ꯈ꯭ꯋꯥꯡ ꯌꯧ, ꯈ꯭ꯋꯥꯡ ꯅꯠꯇꯦꯅꯦ, ꯁ꯭ꯋꯥꯏ ꯌꯧꯏ, ꯉꯛ ꯌꯧꯏꯅꯦ, ꯁ꯭ꯋꯥꯏꯗ ꯀꯥꯏꯗꯅꯕꯀꯣ꯫ ꯍꯩꯉꯥꯡ ꯁꯨꯝ ꯑꯗꯨꯝ ꯇꯨꯔꯦꯟ ꯀꯥꯏꯒꯟꯕ ꯃꯐꯝ ꯑꯃ ꯑꯗꯨꯝ ꯑꯣꯏꯌꯦꯕꯀꯣ꯫ ꯏꯝꯐꯥꯜ ꯇꯨꯔꯦꯟ ꯀꯥꯏꯔꯤꯅꯤ, ꯈꯨꯃꯟ ꯂꯝꯄꯥꯛ ꯁ꯭ꯋꯥꯏꯗ ꯀꯥꯏꯕꯗꯒꯤ ꯇꯧꯏꯀꯣ꯫ ꯑꯁ꯭ꯋꯥꯏ ꯌꯧꯏ꯫ ꯁꯤꯗ ꯀꯌꯥꯝ ꯌꯥꯝ ꯃꯥꯡꯒꯦ ꯍꯥꯏ ꯀꯥꯟꯗ, ꯏꯝꯐꯥꯜ ꯈ꯭ꯋꯥꯏꯔꯝꯕꯟ ꯀꯩꯊꯦꯜꯗ ꯗꯨꯀꯥꯟ ꯐꯝꯕ ꯃꯌꯥꯝꯒꯤ ꯄꯣꯠ ꯆꯩ ꯀꯌꯥꯅꯣ, ꯂꯨꯄꯥ ꯀꯔꯣꯔ ꯀꯌꯥ ꯃꯥꯡꯈꯤꯒꯦ ꯌꯦꯡꯉꯨ꯫ ꯃꯥꯡꯉꯤꯀꯣ? Then ꯃꯤꯒꯤ ꯂꯩꯇ ꯂꯩꯇ ꯍꯣꯠꯅꯖꯕ, ꯑꯩ ꯅꯤꯡꯁꯤꯡꯉꯦ, ꯑꯩꯈꯣꯏ ꯄ꯭ꯔꯦꯁꯀ ꯃꯔꯤ ꯂꯩꯅꯕꯅꯤꯅꯕꯀꯣ꯫ ꯑꯩꯈꯣꯏꯒꯤ ꯁꯤꯔꯣꯏ ꯑꯣꯐꯁꯦꯠ ꯍꯥꯏꯅ ꯑꯃ ꯂꯩꯀꯣ꯫ ꯁꯤꯔꯣꯏ ꯑꯣꯐꯁꯦꯠ ꯍꯥꯏꯅ ꯑꯃ ꯂꯩ꯫ ꯑꯩꯈꯣꯏ ꯀꯩꯅꯣꯗ ꯂꯩꯕꯅꯤ, ꯑꯩꯈꯣꯏꯒꯤ ꯁꯉꯥꯛꯄꯝ ꯕꯖꯥꯔ ꯁ꯭ꯋꯥꯏꯗ ꯂꯩꯕꯅꯦꯕꯀꯣ꯫ ꯃꯥꯒꯤ ꯑꯅꯧ ꯑꯅꯧꯕ ꯃꯦꯆꯤꯟ ꯃꯌꯥꯝ ꯑꯃ, ꯂꯥꯏꯔꯤꯛ ꯅꯝꯅꯅꯕ, then ꯑꯗꯒꯤ ꯑꯇꯩ ꯑꯇꯩ ꯃꯌꯥꯝ ꯑꯃ ꯅꯝꯅꯕꯒꯤ ꯃꯆꯥꯛ ꯃꯌꯥꯝ ꯑꯃ ꯌꯥꯎꯕ ꯄꯣꯠꯁꯦ ꯏꯁꯤꯡꯗ ꯊꯨꯝꯈꯤꯕꯅꯤ, ꯃꯥꯡꯈꯤꯕꯅꯦꯕ꯫ ꯂꯨꯄꯥ ꯀꯔꯣꯔ 3 ꯍꯦꯟꯕꯒꯤ ꯄꯣꯠ ꯃꯥꯡꯉꯤꯅꯦꯕꯀꯣ꯫ ꯑꯗꯣ ꯉꯁꯤ ꯐꯥꯎꯕ ꯂꯨꯄꯥ ꯐꯥꯎ ꯀꯣꯏꯜ ꯑꯃꯐꯥꯎ ꯃꯅꯤꯄꯨꯔ ꯒꯚꯔꯟꯃꯦꯟꯠꯅ ꯄꯤꯗꯦ꯫ ꯄꯤꯗꯦꯀꯣ꯫ ꯏꯁꯤꯡꯗꯨꯁꯨ ꯀꯅꯥꯅ ꯇꯧꯕ? ꯃꯣꯏꯅ ꯆꯦꯛꯁꯤꯟꯗꯕꯗꯒꯤ ꯆꯥꯎꯍꯟꯕ꯫ ꯑꯗꯨꯒ ꯃꯤꯌꯥꯝꯒꯤ ꯂꯟ ꯊꯨꯝ ꯃꯥꯡꯕꯗ ꯃꯣꯏꯅ ꯌꯦꯡ ꯂꯩꯕ ꯉꯝꯕꯁꯦ, ꯃꯁꯤ ꯃꯅꯤꯄꯨꯔꯅꯤ꯫ ꯁꯤꯗ ꯚꯣꯠ ꯀꯥꯔꯤꯕ ꯃꯅꯤꯄꯨꯔꯅꯤꯀꯣ꯫ ꯁꯤꯗ ꯚꯣꯠ ꯀꯥꯔꯤꯅꯤꯀꯣ꯫ ꯍꯧꯖꯤꯛꯁꯨ ꯅꯨꯡꯉꯥꯏ꯫ ꯏꯆꯥꯎꯁꯤ ꯊꯣꯛꯑꯦ꯫ ꯏꯆꯥꯎ ꯊꯣꯛꯑꯀꯥꯟꯗ ꯃꯤꯌꯥꯝ ꯑꯋꯥꯕ ꯅꯪꯉꯦ꯫ ꯂꯧꯃꯤ ꯃꯌꯥꯝ ꯑꯋꯥꯕ ꯅꯪꯉꯦ, ꯅꯠꯇ꯭ꯔꯥ? ꯑꯗꯨꯒꯤ ꯋꯥꯔꯤꯕ ꯃꯌꯥꯝꯗꯣ, ꯑꯃꯥꯡ ꯑꯇꯥ ꯊꯣꯛꯏꯕ ꯃꯌꯥꯝꯗꯨꯒꯤ ꯀꯝꯄꯦꯟꯁꯦꯁꯟꯗꯨ ꯄꯤꯒꯗꯕꯅꯦ꯫ ꯃꯗꯨ ꯄꯤꯐꯝ ꯊꯣꯛꯄꯅꯦ꯫ ꯒꯚꯔꯟꯃꯦꯟꯠ ꯑꯁꯦ ꯑꯗꯨꯒꯤ ꯅꯠꯇ꯭ꯔꯣ? ꯉꯁꯥꯏꯒꯤ ꯂꯩꯇ ꯂꯩꯇ ꯃꯥꯅ ꯍꯣꯠꯅꯖꯔꯒ ꯇꯧꯔꯤꯕ ꯈꯔꯗꯨ ꯂꯣꯏꯅꯃꯛ ꯄꯤꯗ꯭ꯔꯒꯁꯨ ꯁꯔꯨꯛ ꯈꯔꯗꯪ ꯄꯤꯔꯒ ꯃꯥꯒꯤ ꯔꯤꯂꯤꯐ ꯈꯤꯇꯪꯗꯁꯨ ꯐꯪꯖꯩꯗꯅ꯫ ꯅꯠꯇ꯭ꯔꯥ? ꯂꯥꯈ 1 ꯃꯥꯡꯕꯗ 20,000ꯗꯁꯨ ꯄꯤꯌꯨꯗꯅ꯫ ꯁꯤ ꯒꯚꯔꯟꯃꯦꯟꯠ ꯑꯃꯒꯤ ꯃꯊꯧ ꯅꯠꯇ꯭ꯔꯣ? ꯑꯗꯣ ꯀꯔꯤꯝ ꯇꯧꯗꯦ꯫ ꯑꯗꯨꯒ then ꯔꯤꯂꯤꯐꯀꯤ ꯃꯇꯥꯡꯁꯦ ꯁꯤꯃ ꯀꯔꯤꯝ ꯇꯧꯗꯦ, ꯀꯝꯄꯦꯟꯁꯦꯁꯟꯁꯤꯃ ꯀꯔꯤꯝ ꯇꯧꯗꯦ꯫ ꯍꯧꯖꯤꯛ ꯑꯩꯈꯣꯏ ꯇꯧꯔꯤꯁꯤꯡꯁꯦ꯫ ꯑꯗꯨꯔꯒꯗꯤ ꯃꯅꯤꯄꯨꯔꯗ ꯒꯚꯔꯟꯃꯦꯟꯠ ꯑꯃ ꯂꯩ ꯑꯁꯤ ꯀꯃꯥꯏꯅ ꯍꯥꯏꯗꯣꯏꯅꯣ? ꯍꯧꯖꯤꯛ PR ꯂꯩꯔꯦ, PR ꯂꯩꯕꯅꯤꯅ ꯇꯧꯔꯛꯀꯅꯤꯅ ꯈꯜꯂꯤ꯫ ꯍꯥꯟꯅ ꯄꯜꯂꯒ ꯂꯩꯕ ꯃꯌꯥꯝꯗꯣ, ꯁꯦꯜ ꯃꯌꯥꯝꯗꯨꯁꯨ ꯄꯤꯊꯣꯛꯄꯤꯔꯝꯃꯨ꯫ ꯑꯗꯨꯒ then ꯍꯧꯖꯤꯛꯀꯤ ꯀꯔꯦꯟꯠ ꯍꯧꯖꯤꯛ ꯍꯧꯖꯤꯛ ꯏꯆꯥꯎ ꯊꯣꯛꯏꯁꯦ, ꯁꯤꯒꯤ ꯑꯋꯥꯕ ꯇꯥꯔꯕ ꯃꯌꯥꯝꯁꯤꯁꯨ PR ꯒꯚꯔꯟꯃꯦꯟꯠꯅ ꯌꯦꯡꯕꯤꯌꯣꯅ ꯑꯩ ꯁꯨꯃꯥꯏꯅ ꯍꯥꯏꯖꯅꯤꯡꯉꯤ꯫ Okay, thank you very much, ꯑꯣꯖꯥ꯫ ꯌꯥꯝ ꯃꯔꯤꯛ ꯆꯨꯝꯕ ꯋꯥꯔꯣꯜ ꯊꯝꯕꯤꯔꯤ꯫ ꯃꯈꯥ ꯆꯠꯊꯖꯕ ꯑꯣꯏꯅ ꯑꯩ ꯑꯣꯖꯥ ꯑꯩꯈꯣꯏꯒꯤ ꯆꯤꯡꯂꯦꯟ ꯃꯩꯁꯅꯥꯝꯗ ꯂꯥꯛꯆꯒꯦ꯫ ꯑꯣꯖꯥ ꯆꯤꯡꯂꯦꯟꯗ ꯑꯩꯅ ꯂꯥꯛꯆꯅꯤꯡꯉꯤꯕꯁꯤ, ꯍꯧꯖꯤꯛ ꯑꯩꯈꯣꯏꯒꯤ ꯑꯣꯖꯥ ꯍꯦꯃꯟꯇꯅꯁꯨ ꯌꯥꯝ ꯐꯖꯅ ꯊꯝꯕꯤꯈ꯭ꯔꯦ꯫ ꯉꯁꯥꯏꯒꯤ ꯑꯣꯖꯥꯅ ꯉꯁꯥꯏ ꯄꯟꯕꯤꯕꯗꯣ, ꯑꯩꯈꯣꯏꯒꯤ ꯅꯦꯆꯔꯦꯜ ꯗꯤꯖꯥꯁꯇꯔꯁꯤꯗ ꯃꯦꯟ ꯃꯦꯗ ꯑꯃꯁꯨ ꯌꯥꯎꯔꯤ ꯍꯥꯏꯗꯅ꯫ ꯏꯚꯟ ꯂꯩꯉꯥꯛꯀꯤ ꯁꯤꯁꯇꯦꯝꯗꯤ ꯑꯩ ꯀꯩꯅꯣꯝꯇꯒ ꯍꯥꯏꯖꯍꯧꯒꯦꯕ꯫ ꯌꯥꯅꯤ, ꯑꯣꯖꯥ꯫ ꯋꯥꯍꯪ ꯌꯥꯅꯤꯀꯣ? ꯑꯩꯈꯣꯏꯒꯤ ꯌꯥꯝ ꯇꯦꯟꯖꯒꯦ꯫ ꯑꯩꯈꯣꯏꯒꯤ ꯏꯆꯥꯎꯁꯤ ꯌꯥꯝ ꯐꯖꯅ ꯊꯣꯛꯏ꯫ ꯇꯨꯔꯦꯟꯁꯤ ꯑꯃꯨꯛꯇꯗ ꯍꯥꯏꯇꯥꯔꯦꯀꯣ, ꯅꯣꯡꯃ ꯅꯤꯅꯤꯁꯤꯗ ꯃꯐꯝ ꯇꯔꯦꯠ ꯅꯤꯄꯥꯟ ꯀꯥꯏꯔꯤꯅꯤ꯫ ꯑꯗꯣ ꯏꯝꯐꯥꯜ ꯏꯁꯁꯤ ꯑꯗꯨꯛꯀꯤ ꯃꯇꯤꯛ ꯑꯋꯥꯕ ꯅꯪꯈ꯭ꯔꯦꯀꯣ, ꯃꯤꯌꯥꯝꯁꯦ ꯑꯋꯥꯕ ꯅꯪꯉꯤ꯫ ꯑꯗꯨꯅ ꯑꯩꯗꯤ ꯃꯐꯝ ꯈꯔ, ꯁ꯭ꯇꯦꯠꯃꯛ ꯅꯠꯇ꯭ꯔꯒꯁꯨꯕꯀꯣ, ꯗꯤꯁꯇ꯭ꯔꯤꯛ ꯈꯔꯗꯤ ꯅꯦꯆꯔꯦꯜ ꯀꯦꯂꯥꯃꯤꯇꯤꯁꯦ ꯂꯥꯎꯊꯣꯛꯄ ꯆꯨꯝꯕ꯭ꯔꯥ ꯍꯥꯏꯅ ꯈꯜꯂꯤ꯫ ꯅꯦꯆꯔꯦꯜ ꯀꯦꯂꯥꯃꯤꯇꯤ ꯂꯥꯎꯊꯣꯛꯀꯗꯕꯅꯤ꯫ Then ꯃꯁꯤ PR ꯒꯚꯔꯟꯃꯦꯟꯠꯅ ꯂꯥꯎꯊꯣꯛꯀꯗꯕꯅꯤ꯫ ꯑꯗꯨꯒ then ꯑꯗꯨ ꯂꯥꯎꯊꯣꯛꯑꯒꯗꯤ ꯃꯗꯨꯒꯤ ꯃꯔꯝꯗꯨꯗ ꯍꯥꯏꯇꯥꯔꯦꯀꯣ, ꯁꯦꯟꯇꯔꯗꯒꯤ ꯁꯦꯟꯊꯪ ꯃꯌꯥꯝ ꯑꯃ ꯂꯥꯛꯄ ꯌꯥꯅꯤ꯫ ꯑꯗꯨꯅ ꯃꯤꯌꯥꯝꯗ ꯃꯇꯦꯡ ꯄꯥꯡꯅꯦꯅ ꯈꯜꯂꯦꯕꯀꯣ꯫ ꯑꯗꯨꯅ ꯑꯩꯈꯣꯏꯒꯤ ꯅꯦꯆꯔꯦꯜ ꯀꯦꯂꯥꯃꯤꯇꯤꯁꯦ ꯑꯝꯇ ꯂꯥꯎꯊꯣꯛꯄꯤꯌꯣꯅ ꯑꯩ ꯑꯄꯤꯜ ꯑꯃ ꯇꯧꯖꯔꯝꯒꯦꯅ ꯇꯧꯕꯅꯤ꯫ Okay, thank you very much, ꯑꯣꯖꯥ꯫